ꯈꯨꯔꯨꯝꯖꯔꯤ꯫ ISTVꯒꯤ ꯄꯥꯎꯃꯤꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ ꯑꯋꯥꯡ ꯅꯣꯡꯄꯣꯛ ꯂꯝꯗꯝꯒꯤ ꯍꯩꯊꯣꯏ ꯁꯤꯡꯊꯣꯏꯔꯕ ꯅꯍꯥ ꯀꯌꯥꯗ ꯑꯈꯟꯅꯅ ꯃꯤꯠꯌꯦꯡ ꯆꯪꯂꯤ ꯍꯥꯏꯅ ꯏꯂꯦꯛꯇ꯭ꯔꯣꯅꯤꯛꯁ ꯑꯦꯟ ꯏꯟꯐꯣꯔꯃꯦꯁꯟ ꯇꯦꯛꯅꯣꯂꯣꯖꯤꯒꯤ MOS SS ꯑꯂꯨꯋꯥꯂꯤꯌꯥꯅ ꯍꯥꯏꯈ꯭ꯔꯦ꯫ ꯑꯃꯗꯤ ꯃꯅꯤꯄꯨꯔꯒꯤ ꯃꯄꯥꯟꯗꯒꯤ ꯄꯨꯁꯤꯜꯂꯛꯄ ꯎꯟꯅ ꯌꯣꯝꯂꯕ ꯉꯥꯁꯤꯡ ꯌꯣꯟꯕ ꯌꯥꯔꯔꯣꯏ ꯍꯥꯏꯅ ꯐꯨꯗ ꯁꯦꯐꯇꯤꯅ ꯑꯊꯤꯡꯕ ꯊꯝꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯑꯋꯥꯡ ꯅꯣꯡꯄꯣꯛ ꯂꯝꯗꯝꯒꯤ ꯍꯩꯊꯣꯏ ꯁꯤꯡꯊꯣꯏꯔꯕ ꯅꯍꯥ ꯀꯌꯥꯗ ꯑꯈꯟꯅꯕ ꯃꯤꯠꯌꯦꯡ ꯆꯪꯂꯤ ꯍꯥꯏꯅ ꯏꯂꯦꯛꯇ꯭ꯔꯣꯅꯤꯛꯁ ꯑꯦꯟ ꯏꯟꯐꯣꯔꯃꯦꯁꯟ ꯇꯦꯛꯅꯣꯂꯣꯖꯤꯒꯤ MOS SS ꯑꯂꯨꯋꯥꯂꯤꯌꯥꯅ ꯉꯁꯤ ꯃꯟꯇ꯭ꯔꯤꯄꯨꯈ꯭ꯔꯤꯗ ꯂꯩꯕ ꯁꯣꯐꯠꯋꯦꯌꯔ ꯇꯦꯛꯅꯣꯂꯣꯖꯤ ꯄꯥꯔꯛꯇ ꯏꯟꯐꯣꯔꯃꯦꯁꯟ ꯇꯦꯛꯅꯣꯂꯣꯖꯤꯒꯤ ꯂꯝꯗ ꯈꯪ ꯍꯩꯔꯕ ꯅꯍꯥꯁꯤꯡꯒ ꯄꯥꯡꯊꯣꯛꯄ ꯏꯟꯇꯔꯦꯛꯁꯟ ꯄ꯭ꯔꯣꯒ꯭ꯔꯥꯝꯗ ꯍꯥꯏꯈ꯭ꯔꯦ꯫ ꯁꯣꯐꯠꯋꯦꯌꯔ ꯇꯦꯛꯅꯣꯂꯣꯖꯤ ꯄꯥꯔꯛ ꯑꯗꯨꯅ ꯄꯥꯏꯈꯠꯂꯤꯕ ꯊꯕꯛ ꯊꯧꯔꯝꯁꯤꯡ ꯌꯦꯡꯁꯤꯟꯕꯒ ꯂꯣꯏꯅꯅ ꯑꯋꯥꯠ ꯑꯄꯥ ꯀꯌꯥꯒꯤ ꯃꯇꯥꯡꯗꯁꯨ ꯈꯟꯅꯈꯤ꯫ ꯃꯍꯥꯛꯅ ꯃꯈꯥ ꯇꯥꯅ ꯍꯥꯏꯈꯤꯕꯗ, ꯗꯦꯜꯂꯤꯗ ꯍꯟꯈ꯭ꯔꯕ ꯃꯇꯨꯡꯗ BPO ꯑꯣꯄꯔꯦꯇꯔꯁꯤꯡꯒꯤ ꯋꯥꯔꯛꯁꯣꯞ ꯄꯥꯡꯊꯣꯛꯇꯨꯅ ꯃꯅꯤꯄꯨꯔ ꯌꯥꯎꯅ ꯑꯋꯥꯡ ꯅꯣꯡꯄꯣꯛ ꯂꯝꯗꯝꯒꯤ ꯄ꯭ꯔꯣꯕ꯭ꯂꯦꯝ ꯀꯌꯥ ꯋꯥꯔꯣꯏꯁꯤꯟ ꯄꯨꯔꯛꯅꯕ ꯍꯣꯠꯅꯒꯅꯤ꯫ ꯂꯝꯗꯝ ꯑꯁꯤꯒꯤ ꯍꯩꯊꯣꯏ ꯁꯤꯡꯊꯣꯏꯔꯕ ꯅꯍꯥ ꯀꯌꯥ ꯏꯟꯗꯤꯌꯥꯒꯤ ꯁ꯭ꯇꯦꯠ ꯀꯌꯥꯗ ꯏꯟꯐꯣꯔꯃꯦꯁꯟ ꯇꯦꯛꯅꯣꯂꯣꯖꯤꯒꯤ ꯂꯝꯗ ꯊꯕꯛ ꯇꯧꯗꯨꯅ ꯂꯩꯔꯤ꯫ ꯏꯟꯐꯣꯔꯃꯦꯁꯟ ꯇꯦꯛꯅꯣꯂꯣꯖꯤ ꯍꯦꯟꯅ ꯆꯥꯎꯈꯠꯍꯟꯅꯕ ꯑꯃꯗꯤ ꯑꯋꯥꯠꯄ ꯃꯦꯟꯄꯥꯋꯔꯁꯤꯡ ꯃꯦꯟꯁꯤꯟꯅꯅꯕ ꯇꯣꯉꯥꯟ ꯇꯣꯉꯥꯟꯕ ꯇ꯭ꯔꯦꯅꯤꯡ ꯄꯤꯗꯨꯅ ꯍꯧꯒꯠꯂꯛꯂꯤꯕ ꯃꯍꯩꯔꯣꯏ ꯀꯌꯥꯗ ꯀꯥꯟꯅꯕ ꯐꯪꯍꯟꯒꯗꯕꯅꯤ꯫ ꯏꯟꯐꯣꯔꯃꯦꯁꯟ ꯇꯦꯛꯅꯣꯂꯣꯖꯤ ꯆꯥꯎꯈꯠꯍꯜꯂꯕ ꯃꯇꯝꯗ ꯆꯥꯎꯈꯠꯄ ꯂꯝꯗꯝ ꯑꯃ ꯑꯣꯏꯍꯟꯕ ꯉꯝꯒꯅꯤ꯫ ꯗꯔꯀꯥꯔ ꯑꯣꯏꯕ ꯈꯨꯗꯤꯡꯃꯛ ꯁꯔꯀꯥꯔꯅ ꯄꯤꯅꯅꯕ ꯊꯧꯔꯥꯡ ꯇꯧꯔꯤ ꯍꯥꯏꯈꯤ꯫ That is the reason, because one BPO job, one person who is working in the BPO can create three times indirect jobs. If you have a 100 seats BPO center, you will create indirect 300 people employed. So ultimately, it will add to the economy of the Manipur also. So whatever other thing are required, some of the problems I have noticed myself, the entrepreneur have not said anything, but I have noticed myself. When I'll go back, we'll chalk out a program that to call all the BPO operators to Delhi for a workshop where we will have a meet with the big call center owners, those who get the big orders. And then there are software and hardware, whatever is available, that can be shown to you and discussed. And if you like that, those things, you can tie up with those companies or with the Government of India, because NIC has also developed plenty of things. ꯃꯅꯤꯄꯨꯔꯒꯤ ꯃꯄꯥꯟꯗꯒꯤ ꯄꯨꯁꯤꯜꯂꯛꯄ ꯎꯟꯅ ꯌꯣꯝꯂꯕ ꯉꯥꯁꯤꯡ ꯌꯣꯟꯕ ꯌꯥꯔꯔꯣꯏ ꯍꯥꯏꯅ ꯐꯨꯗ ꯁꯦꯐꯇꯤꯅ ꯑꯊꯤꯡꯕ ꯊꯝꯈ꯭ꯔꯦ꯫ ꯃꯦꯗꯤꯀꯦꯜ ꯗꯥꯏꯔꯦꯛꯇꯣꯔꯦꯠꯀꯤ ꯐꯨꯗ ꯁꯦꯐꯇꯤꯒꯤ ꯅꯣꯗꯦꯜ ꯑꯣꯐꯤꯁꯥꯔ CH ꯁꯅꯥꯖꯥꯎꯕ ꯃꯩꯇꯩꯅ ꯊꯣꯛꯄ ꯑꯣꯔꯗꯔ ꯑꯃꯒꯤ ꯃꯇꯨꯡ ꯏꯟꯅ, ꯃꯅꯤꯄꯨꯔꯒꯤ ꯃꯄꯥꯟ ꯂꯝꯗꯒꯤ ꯎꯟꯗ ꯍꯥꯞꯇꯨꯅ ꯄꯨꯁꯤꯜꯂꯛꯂꯤꯕ ꯉꯥꯁꯤꯡ ꯍꯛꯆꯥꯡ ꯁꯣꯛꯅꯤꯡꯉꯥꯏ ꯑꯣꯏꯔꯕ ꯐꯣꯔꯃꯦꯂꯤꯟ ꯍꯥꯞꯄ ꯊꯦꯡꯅꯕꯗꯒꯤ ꯑꯊꯤꯡꯕ ꯑꯁꯤ ꯊꯝꯈꯤꯕꯅꯤ ꯍꯥꯏꯔꯤ꯫ ꯑꯃꯔꯣꯝꯗ, ꯃꯅꯤꯄꯨꯔꯗ ꯍꯧꯖꯤꯛ ꯉꯥꯒꯤ ꯑꯋꯥꯠꯄ ꯂꯩꯕꯗꯒꯤ ꯃꯄꯥꯟ ꯂꯝꯗꯒꯤ ꯅꯣꯡꯃꯗ ꯁꯤꯖꯤꯟꯅꯗꯕ ꯌꯥꯗ꯭ꯔꯕ ꯇꯣꯉꯥꯟ ꯇꯣꯉꯥꯟꯕ ꯃꯈꯜꯒꯤ ꯉꯥ ꯀꯌꯥ ꯄꯨꯁꯤꯜꯂꯛꯇꯨꯅ ꯃꯐꯝ ꯀꯌꯥꯗ ꯄꯥꯛ ꯁꯟꯅ ꯌꯣꯟꯗꯨꯅ ꯂꯥꯛꯈꯤꯕꯅꯤ꯫ ꯑꯊꯤꯡꯕ ꯑꯁꯤ ꯊꯝꯈꯤꯕꯗꯒꯤ ꯍꯧꯖꯤꯛ ꯉꯥ ꯌꯣꯜꯂꯤꯕ ꯃꯐꯝꯁꯤꯡꯗ ꯍꯥꯟꯅ ꯄꯨꯁꯤꯜꯂꯛꯇꯨꯅ ꯊꯝꯈ꯭ꯔꯕ ꯉꯥꯁꯤꯡ ꯑꯗꯨ ꯑꯊꯤꯡꯕꯒꯤ ꯑꯣꯔꯗꯔ ꯊꯣꯛꯈ꯭ꯔꯕ ꯗꯤꯄꯥꯔꯠꯃꯦꯟꯠ ꯑꯁꯤꯅ ꯀꯔꯤ ꯊꯕꯛ ꯂꯧꯈꯠꯀꯗꯧꯔꯤꯕꯒꯦ ꯍꯥꯏꯕꯗꯨꯗꯤ ꯆꯞ ꯆꯥꯕ ꯈꯪꯕ ꯉꯝꯗ꯭ꯔꯤ꯫ ꯑꯊꯤꯡꯕ ꯊꯝꯈ꯭ꯔꯕꯁꯨ ꯉꯁꯤ ꯐꯥꯎꯕ ꯉꯥ ꯌꯣꯟꯐꯝ ꯀꯌꯥꯗ ꯃꯈꯥ ꯇꯥꯅ ꯃꯄꯥꯟ ꯂꯝꯗꯒꯤ ꯎꯟꯅ ꯌꯣꯝꯗꯨꯅ ꯄꯨꯁꯤꯜꯂꯛꯄ ꯉꯥ ꯌꯣꯟꯕꯒꯤ ꯊꯕꯛꯇꯤ ꯂꯦꯞꯇꯅ ꯆꯠꯊꯔꯤ꯫ ꯂꯥꯛꯂꯤꯕ ꯂꯣꯛ ꯁꯚꯥ ꯃꯤꯈꯜꯒ ꯃꯔꯤ ꯂꯩꯅꯅ ꯃꯅꯤꯄꯨꯔꯗ BJPꯒꯤ ꯃꯄꯥꯡꯒꯜ ꯍꯦꯟꯅ ꯀꯟꯈꯠꯍꯟꯅꯅꯕ ꯑꯃꯗꯤ ꯂꯣꯛ ꯁꯚꯥ ꯃꯤꯈꯜꯗ BJPꯅ ꯃꯥꯏ ꯄꯥꯛꯅꯅꯕ ꯈꯟꯅꯅꯕꯒꯤꯗꯃꯛ ꯉꯁꯤ BJPꯒꯤ ꯅꯦꯁꯅꯦꯜ ꯄ꯭ꯔꯁꯤꯗꯦꯟꯠ ꯑꯃꯤꯠ ꯁꯥꯍ ꯏꯝꯐꯥꯜ ꯑꯦꯌꯔꯄꯣꯔꯠꯇ ꯊꯨꯡꯂꯈ꯭ꯔꯦ꯫ ꯃꯍꯥꯛꯀꯤ ꯈꯣꯡꯆꯠ ꯑꯗꯨꯗ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ ꯔꯥꯝꯂꯥꯜ, ꯅꯣꯔꯊ ꯏꯁ ꯀꯣꯑꯣꯔꯗꯤꯅꯦꯇꯔ MP ꯔꯥꯝꯃꯥꯙꯕ, north east general secretary organisation Ajay ꯖꯝꯄꯥꯜ, ꯃꯅꯤꯄꯨꯔ in-charge Prahlad ꯁꯤꯡ ꯄꯇꯦꯜ ꯂꯣꯏꯅꯔꯛꯈꯤ꯫ ꯃꯈꯣꯏꯕꯨ ꯆꯤꯐ ꯃꯤꯅꯤꯁꯇꯔ N Biren ꯌꯥꯎꯅ ꯃꯤꯅꯤꯁꯇꯔ, MLA ꯑꯃꯗꯤ BJPꯒꯤ ꯀꯔꯃꯤꯁꯤꯡꯅ ꯏꯝꯐꯥꯜ ꯑꯦꯌꯔꯄꯣꯔꯠꯇ ꯍꯔꯥꯎ ꯇꯌꯥꯝꯅ ꯑꯣꯛꯈꯤ꯫ ꯇꯨꯡꯗ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯅꯣꯔꯊ ꯏꯁ꯭ꯠ ꯁ꯭ꯇꯦꯠꯁꯤꯡꯗ BJPꯅ ꯂꯩꯉꯥꯛꯂꯤꯕ ꯁ꯭ꯇꯦꯠꯁꯤꯡꯒꯤ ꯆꯤꯐ ꯃꯤꯅꯤꯁꯇꯔꯁꯤꯡ ꯑꯃꯗꯤ ꯂꯩꯉꯥꯛ ꯂꯩꯇꯕ ꯁ꯭ꯇꯦꯠꯁꯤꯡꯒꯤ ꯄ꯭ꯔꯁꯤꯗꯦꯟꯠ ꯑꯃꯗꯤ ꯑꯦꯛꯖꯤꯀ꯭ꯌꯨꯇꯤꯚ ꯃꯦꯝꯕꯔꯁꯤꯡꯒꯤ ꯄꯥꯡꯊꯣꯛꯂꯤꯕ ꯃꯤꯐꯝꯗ ꯄ꯭ꯔꯁꯤꯗꯦꯟꯠ ꯑꯃꯤꯠ ꯁꯥꯍ, ꯃꯤꯅꯤꯁꯇ꯭ꯔꯤ ꯑꯣꯐ ꯍꯣꯝꯒꯤ ꯃꯤꯅꯤꯁꯇꯔ ꯑꯣꯐ ꯁ꯭ꯇꯦꯠ ꯀꯤꯔꯟ ꯔꯤꯖꯤꯖꯨ ꯌꯥꯎꯅ ꯁꯦꯟꯇꯔꯒꯤ BJP ꯊꯧꯄꯨꯕꯁꯤꯡ ꯑꯃꯗꯤ ꯃꯅꯤꯄꯨꯔꯒꯤ ꯆꯤꯐ ꯃꯤꯅꯤꯁꯇꯔ N ꯕꯤꯔꯦꯟꯁꯨ ꯁꯔꯨꯛ ꯌꯥꯈꯤ꯫ ꯃꯤꯐꯝ ꯑꯗꯨꯅ ꯂꯥꯛꯀꯗꯧꯔꯤꯕ 2019ꯗ ꯄꯥꯡꯊꯣꯛꯀꯗꯧꯔꯤꯕ ꯂꯣꯛ ꯁꯚꯥ ꯃꯤꯈꯜꯒ ꯃꯔꯤ ꯂꯩꯅꯅ ꯈꯟꯅ ꯅꯩꯅꯈꯤ꯫ ꯃꯤꯐꯝ ꯑꯗꯨꯗ ꯁꯤꯛꯀꯤꯝ, ꯇ꯭ꯔꯤꯄꯨꯔꯥ, ꯅꯥꯒꯥꯂꯦꯟꯗ, ꯃꯤꯖꯣꯔꯥꯝ, ꯃꯦꯘꯥꯂꯌꯥ, ꯑꯔꯨꯅꯥꯆꯜ ꯄ꯭ꯔꯗꯦꯁ ꯑꯃꯗꯤ ꯃꯅꯤꯄꯨꯔꯒꯤ ꯂꯨꯆꯤꯡꯕꯁꯤꯡ ꯌꯥꯎꯅ ꯁꯔꯨꯛ ꯌꯥꯈꯤ꯫ ꯄꯥꯡꯊꯣꯛꯂꯤꯕ ꯃꯤꯐꯝ ꯑꯗꯨꯗ ꯄ꯭ꯔꯁꯤꯗꯦꯟꯠ ꯑꯃꯤꯠ ꯁꯥꯍ ꯌꯥꯎꯅ ꯄꯥꯔꯇꯤꯒꯤ ꯂꯨꯆꯤꯡꯕꯁꯤꯡꯒ ꯉꯁꯤ ꯁꯔꯨꯛ ꯌꯥꯔꯤꯕ ꯁ꯭ꯇꯦꯠꯁꯤꯡ ꯑꯗꯨꯒꯤ ꯂꯨꯆꯤꯡꯕꯁꯤꯡꯒ ꯄꯨꯡ 1.5, ꯄꯨꯡ 1.5 ꯃꯇꯝ ꯄꯤꯗꯨꯅ ꯋꯥꯔꯤ ꯁꯥꯟꯅꯗꯨꯅ ꯂꯥꯛꯂꯤꯕ ꯂꯣꯛ ꯁꯚꯥ ꯃꯤꯈꯜ ꯑꯁꯤꯗ BJP ꯄꯥꯔꯇꯤꯒꯤ ꯃꯤꯍꯨꯠꯁꯤꯡ ꯃꯥꯏ ꯄꯥꯛꯅꯅꯕ ꯈꯟꯅꯒꯗꯧꯔꯤ꯫ ꯉꯁꯤꯒꯤ ꯃꯤꯐꯝ ꯑꯗꯨꯒꯤ ꯃꯇꯥꯡꯗ BJP Manipur ꯄ꯭ꯔꯗꯦꯁꯀꯤ ꯄ꯭ꯔꯁꯤꯗꯦꯟꯠꯁꯨ ꯑꯣꯏꯔꯤꯕ ꯔꯥꯖ꯭ꯌ ꯁꯚꯥꯒꯤ MP Ksh ꯚꯕꯥꯅꯟꯗꯅ ꯐꯣꯡꯗꯣꯛꯈꯤꯕꯗ, ꯇꯣꯉꯥꯟ ꯇꯣꯉꯥꯟꯕ ꯅꯣꯔꯊ ꯏꯁ꯭ꯠ ꯁ꯭ꯇꯦꯠꯁꯤꯡꯗ ꯂꯩꯔꯤꯕ BJPꯅ ꯂꯩꯉꯥꯛꯄ ꯁ꯭ꯇꯦꯠꯀꯤ ꯆꯤꯐ ꯃꯤꯅꯤꯁꯇꯔꯁꯤꯡ ꯑꯃꯗꯤ ꯂꯩꯉꯥꯛ ꯂꯩꯇꯕ BJPꯒꯤ ꯃꯤꯍꯨꯠꯁꯤꯡꯅ ꯉꯁꯤꯒꯤ ꯈꯟꯅ ꯅꯩꯅꯕꯁꯤꯗ ꯃꯄꯨꯡ ꯑꯣꯏꯅ ꯁꯔꯨꯛ ꯌꯥꯔꯤ ꯍꯥꯏꯈꯤ꯫ ꯍꯟꯗꯛ ꯂꯥꯛꯀꯗꯧꯔꯤꯕ ꯂꯣꯛ ꯁꯚꯥ 2019ꯒꯤ ꯂꯣꯛ ꯁꯚꯥꯒꯤ ꯏꯂꯦꯛꯁꯟꯁꯤꯒꯤ ꯄ꯭ꯔꯤꯄꯦꯔꯦꯁꯟꯅꯤ꯫ ꯑꯩꯈꯣꯏ ꯃꯔꯨꯑꯣꯏꯅ ꯅꯣꯔꯊ ꯏꯁ꯭ꯠꯇ ꯂꯩꯔꯤꯕ ꯁ꯭ꯇꯦꯠ ꯃꯌꯥꯝꯁꯤ ꯄꯨꯜꯂꯒ ꯃꯅꯤꯄꯨꯔꯗ ꯄꯨꯜꯂꯞ ꯅꯣꯔꯊ ꯏꯁ꯭ꯠꯀꯤ ꯁ꯭ꯇꯦꯠ ꯇꯔꯦꯠꯅꯤ ꯑꯩꯈꯣꯏ ꯁꯤꯗ ꯀꯧꯖꯔꯤꯕꯁꯤ꯫ ꯆꯤꯐ ꯃꯤꯅꯤꯁꯇꯔ ꯂꯩꯕ ꯃꯐꯝꯗꯅ ꯆꯤꯐ ꯃꯤꯅꯤꯁꯇꯔꯁꯨ ꯌꯥꯎꯔꯦ, ꯑꯗꯨ ꯅꯠꯇꯕꯈꯩꯅ ꯑꯩꯈꯣꯏꯒꯤ ꯁ꯭ꯇꯦꯠ ꯄ꯭ꯔꯁꯤꯗꯦꯟꯠ ꯃꯌꯥꯝꯁꯨ ꯂꯣꯏ ꯌꯥꯎꯔꯒ ꯁꯔꯀꯥꯔ ꯂꯩꯕ ꯁ꯭ꯇꯦꯠꯁꯤꯡꯒꯤ ꯌꯥꯎꯔꯦ, ꯑꯗꯨꯒ ꯂꯩꯇꯕꯒꯤꯅ BJPꯒꯤ ꯑꯩꯈꯣꯏꯒꯤ ꯁ꯭ꯇꯦꯠ ꯄ꯭ꯔꯁꯤꯗꯦꯟꯠ ꯃꯌꯥꯝꯁꯤꯅ ꯔꯤꯄ꯭ꯔꯖꯦꯟꯠ ꯇꯧꯔꯒ ꯇꯧꯕ ꯃꯤꯇꯤꯡꯅꯤ꯫ ꯁ꯭ꯇꯦꯠ ꯑꯃꯃꯝ ꯇꯧꯔꯒ ꯄꯨꯡ 1, ꯄꯨꯡ 1.5ꯃꯨꯛꯀꯤ ꯃꯤꯇꯤꯡꯅꯤ ꯇꯧꯒꯗꯣꯏꯁꯦ꯫ ꯀ꯭ꯌꯥꯝꯒꯩ ꯃꯨꯁꯂꯤꯝ ꯑꯋꯥꯡ ꯂꯩꯀꯥꯏꯗ ꯍꯟꯗꯛ ꯇꯨꯔꯦꯜ ꯇꯣꯔꯕꯥꯟ ꯃꯐꯝ ꯃꯉꯥꯗ ꯀꯥꯏꯈꯤꯕ ꯑꯗꯨ ꯃꯤꯑꯣꯏ ꯈꯔꯅ ꯑꯇꯝꯅꯅ ꯊꯨꯒꯥꯏꯕ ꯑꯣꯏꯔꯝꯂꯦ꯫ ꯄꯨꯂꯤꯁ ꯄꯔꯁꯣꯅꯦꯜ ꯑꯃ ꯌꯥꯎꯅ ꯃꯤꯑꯣꯏ ꯈꯔ ꯆꯦꯟꯅꯩ ꯍꯥꯏꯕ ꯈꯪꯕ ꯉꯝꯂꯦ꯫ ꯍꯤꯔꯝ ꯑꯁꯤꯒꯤ ꯃꯇꯥꯡꯗ ꯁꯔꯀꯥꯔꯅ ꯏꯟꯀ꯭ꯋꯥꯔꯤ ꯆꯠꯊꯔꯤ ꯍꯥꯏꯅ ꯀꯩꯔꯥꯎ ꯀꯦꯟꯗ꯭ꯔꯒꯤ MLA ꯔꯥꯃꯦꯁꯣꯔꯅ ꯏꯆꯥꯎꯅ ꯁꯣꯛꯍꯜꯂꯕ ꯃꯤꯑꯣꯏꯁꯤꯡꯗ ꯃꯇꯦꯡ ꯄꯤꯕꯒꯤ ꯊꯧꯔꯝꯗ ꯍꯥꯏꯈ꯭ꯔꯦ꯫ ꯑꯔꯥꯄꯇꯤꯗ ꯉꯁꯤ ꯇꯥꯏꯋꯥꯟꯗ ꯕꯦꯁ ꯇꯧꯕ Supreme Master Ching Hai Disaster Relief Team, Rotary Club of ꯏꯝꯐꯥꯜꯒꯤ ꯃꯇꯦꯡꯒ ꯂꯣꯏꯅꯅ ꯑꯋꯥ ꯑꯅꯥ ꯇꯥꯔꯕꯁꯤꯡꯗ ꯃꯇꯦꯡ ꯄꯤꯕꯒꯤ ꯊꯧꯔꯝ ꯑꯗꯨꯗ MLA ꯗꯤꯡꯒꯣ ꯁꯩꯇꯕ꯭ꯔꯇꯁꯨ ꯁꯔꯨꯛ ꯌꯥꯈꯤ꯫ ꯔꯥꯃꯦꯁꯣꯔꯅ ꯃꯈꯥ ꯇꯥꯅ ꯍꯥꯏꯈꯤꯕꯗ, ꯂꯧꯃꯤꯁꯤꯡꯒꯤ ꯌꯦꯡꯂꯒ ꯐꯧꯍꯣꯜꯁꯨ ꯃꯇꯦꯡ ꯄꯤꯔꯒꯅꯤ ꯍꯥꯏꯈꯤ꯫ ꯍꯟꯗꯛ ꯏꯁꯤꯡ ꯏꯆꯥꯎꯁꯦ ꯌꯥꯝ ꯊꯃꯣꯏ ꯁꯣꯛꯄ, ꯌꯥꯝ ꯅꯨꯡꯉꯥꯏꯇꯕ ꯀꯩꯅꯣꯅꯦ꯫ ꯑꯩꯈꯣꯏ ꯄ꯭ꯔꯖꯥꯁꯤꯡꯁꯦ ꯁꯨꯝ ꯒ꯭ꯌꯥꯟ ꯇꯥꯕ ꯑꯣꯏꯔꯦ꯫ ꯚꯣꯠ ꯂꯦꯞꯅꯤꯡꯕ ꯄꯣꯂꯤꯇꯤꯛꯁ ꯇꯧꯕ ꯃꯤ ꯈꯔꯅ ꯃꯣꯏ ꯇꯨꯡꯒꯤ ꯈꯨꯗꯣꯡꯆꯥꯅꯕꯒꯤꯗꯃꯛꯇ ꯄ꯭ꯔꯖꯥ ꯋꯥꯍꯟꯕꯁꯦ ꯑꯩꯈꯣꯏ ꯃꯁꯤ ꯄꯔꯥ ꯇꯝꯕ ꯃꯇꯝ ꯑꯣꯏꯕ꯭ꯔꯥꯅ ꯈꯜꯂꯦ꯫ ꯑꯩꯈꯣꯏ ꯒ꯭ꯌꯥꯟ ꯇꯥꯃꯤꯟꯅꯁꯦ꯫ ꯑꯗꯨꯅ ꯃꯌꯥꯝꯒꯤ ꯗꯤꯕꯂꯞꯃꯦꯟ ꯇꯧꯕ ꯊꯕꯛꯇ ꯏꯂꯦꯛꯁꯟꯒꯤꯗꯃꯛꯇ ꯑꯩꯈꯣꯏ ꯃꯁꯦꯟ ꯑꯇꯣꯞꯄ ꯏꯊꯤꯜ ꯈꯔꯗꯒꯤ ꯃꯆꯣꯏ ꯃꯆꯣꯏ ꯇꯥꯅ ꯒ꯭ꯔꯨꯄꯤꯡ ꯁꯦꯝꯕꯒꯤ ꯊꯕꯛꯁꯦ ꯑꯩ ꯇꯧꯍꯟꯖꯅꯤꯡꯗꯦ ꯍꯥꯏꯕꯁꯤꯃ ꯑꯩ ꯃꯌꯥꯝ ꯊꯝꯖꯔꯝꯒꯦ꯫ ꯑꯗꯨꯒ ꯑꯊꯨꯕ ꯃꯇꯝꯗ ꯑꯔꯥꯞꯇꯤꯒꯤ ꯀꯥꯡꯖꯩꯕꯨꯡꯗ ꯁ꯭ꯄꯣꯔꯠꯁ ꯒꯦꯂꯔꯤ ꯑꯃ ꯑꯩꯈꯣꯏ ꯁꯥꯕꯒꯤ ꯑꯩꯈꯣꯏ MLA ꯃꯌꯥꯝ ꯍꯥꯏꯅꯕꯤꯗꯅ ꯑꯩꯈꯣꯏ ꯒꯦꯂꯔꯤ ꯁꯥꯕ ꯑꯌꯥꯕ ꯄꯤꯔꯒ ꯂꯩꯔꯦ꯫ ꯑꯩꯈꯣꯏ ꯀꯩꯔꯥꯎꯗ 50 ꯕꯦꯗꯦꯗ ꯑꯣꯏꯕ ISP hospital ꯑꯃ ꯁꯥꯕ ꯍꯧꯔꯦ꯫ ꯁꯤꯒꯤ ꯃꯅꯥꯛꯇ ꯃꯅꯤꯄꯨꯔꯗ ꯑꯃꯠꯇ ꯉꯥꯏꯔꯕ ꯍꯣꯃꯤꯌꯣꯒꯤ ꯑꯣꯏꯕ ꯃꯦꯗꯤꯀꯦꯜ ꯀꯣꯂꯦꯖꯇꯣ ꯑꯩꯈꯣꯏ ꯉꯔꯥꯡꯗꯒꯤ ꯑꯩꯈꯣꯏ ꯁꯥꯕ ꯍꯧꯔꯦ ꯍꯥꯏꯕꯁꯤꯃ ꯃꯌꯥꯝꯗ ꯑꯩ ꯇꯝꯖꯒꯦ꯫ ꯕꯣꯔꯗꯔ ꯄꯤꯂꯔ ꯅꯝꯕꯔ 81 ꯑꯁꯤ ꯃꯅꯤꯄꯨꯔ ꯔꯣꯝꯗ ꯀꯤꯂꯣꯃꯤꯇꯔ 3 ꯂꯣꯝ ꯆꯪꯁꯤꯜꯂꯒ ꯌꯨꯡꯂꯛꯈꯤꯕꯁꯤ ꯃꯇꯥꯡꯗ CPI Manipur state ꯌꯨꯅꯤꯠꯀꯤ ꯀꯥꯡꯕꯨꯅꯁꯨ ꯀ꯭ꯋꯥꯊꯥ ꯈꯨꯅꯧꯗ ꯆꯠꯇꯨꯅ ꯌꯦꯡꯁꯤꯟꯈ꯭ꯔꯦ꯫ CPI Manipur state ꯌꯨꯅꯤꯠꯀꯤ ꯁꯦꯀ꯭ꯔꯦꯇꯔꯤ L ꯁꯣꯇꯤꯟ ꯀꯨꯃꯥꯔꯅ ꯂꯨꯆꯤꯡꯕ ꯃꯤꯑꯣꯏ 11ꯅ ꯁꯥꯕ ꯃꯤꯍꯨꯠ ꯀꯥꯡꯕꯨ ꯑꯗꯨꯅ ꯃꯐꯝ ꯑꯗꯨꯗ ꯑꯣꯏꯔꯛꯂꯤꯕ ꯐꯤꯕꯝꯁꯤꯡ ꯀꯨꯞꯅ ꯌꯦꯡꯁꯤꯟꯈꯤ꯫ CPI state secretary L ꯁꯣꯇꯤꯟ ꯀꯨꯃꯥꯔꯅ ꯃꯅꯤꯄꯨꯔꯒꯤ ꯂꯝ ꯃꯥꯡꯕ ꯌꯥꯔꯣꯏ, CPIꯅ ꯃꯗꯨꯒꯤ ꯃꯥꯌꯣꯛꯇ ꯆꯞ ꯆꯥꯅ ꯂꯦꯞꯀꯅꯤ ꯍꯥꯏꯈꯤ꯫ ꯆꯪꯁꯤꯜꯂꯛꯄ ꯇꯥꯔꯕꯗꯤ ꯍꯦꯟꯅ ꯍꯦꯟꯅ ꯂꯩꯕꯥꯛ ꯑꯁꯤꯒꯤ ꯄꯤꯛꯈ꯭ꯔꯕ ꯂꯝ ꯑꯁꯤꯒꯤ ꯑꯩꯈꯣꯏꯗ ꯅꯤꯡꯗꯣꯟ ꯄꯣꯝꯃꯤꯕꯁꯦ ꯍꯦꯟꯅ ꯍꯦꯟꯅ ꯁꯥꯊꯤꯔꯛꯀꯅꯤ꯫ ꯀꯕꯣ ꯚꯦꯂꯤ ꯄꯤꯊꯣꯛꯈꯤꯕꯒꯤ ꯅꯤꯡꯗꯣꯟ ꯄꯣꯝꯕ ꯄ꯭ꯔꯖꯥ ꯃꯤꯌꯥꯝꯅ ꯂꯩꯔꯤ꯫ ꯃꯣꯔꯆꯥꯝꯒꯤ ꯂꯝ ꯃꯥꯡꯕꯒꯤ ꯑꯩꯈꯣꯏꯗ ꯅꯤꯡꯗꯣꯟ ꯄꯣꯝꯕ ꯀꯌꯥ ꯂꯩꯔꯤ꯫ ꯍꯧꯖꯤꯛ ꯀꯤꯂꯣꯃꯤꯇꯔ 3 ꯑꯁꯦ ꯃꯁꯤ ꯄꯤꯊꯣꯛꯈꯤꯕ ꯃꯇꯝꯗ ꯑꯩꯈꯣꯏ ꯃꯊꯪ ꯃꯊꯪ ꯁꯨꯝ ꯀꯤꯂꯣꯃꯤꯇꯔ ꯂꯤꯁꯤꯡ ꯀꯌꯥ ꯃꯥꯡꯒꯗꯧꯔꯤꯕꯅꯤ꯫ ꯃꯔꯝ ꯑꯗꯨꯅ ꯀꯝꯃꯨꯅꯤꯁ꯭ꯠ ꯄꯥꯔꯇꯤꯒꯤ ꯃꯥꯏꯀꯩꯗꯒꯤ ꯍꯥꯏꯅꯤꯡꯉꯤ ꯃꯗꯨꯗꯤ ꯑꯁꯤꯒꯨꯝꯕ ꯂꯝ ꯄꯤꯊꯣꯛꯄꯒꯤ ꯑꯗꯨꯒ ꯂꯣꯏꯅ ꯂꯝ ꯃꯥꯡꯕꯒꯤ ꯋꯥꯐꯝ ꯀꯌꯥꯁꯤꯡ ꯑꯁꯦ ꯁ꯭ꯇꯦꯠ ꯁꯔꯀꯥꯔ ꯑꯁꯤꯅ ꯇꯨꯃꯤꯟꯅ ꯂꯩꯊꯣꯛꯄ ꯆꯨꯝꯗꯦ꯫ ꯆꯞ ꯆꯥꯕ ꯊꯧꯔꯥꯡ ꯃꯌꯥꯝ ꯄꯥꯏꯈꯠꯄ ꯇꯥꯏ ꯑꯃꯗꯤ ꯚꯥꯔꯠ ꯁꯔꯀꯥꯔꯗ ꯑꯀꯟꯕ ꯄ꯭ꯔꯦꯁꯔ ꯀꯌꯥ ꯄꯤꯕ ꯇꯥꯏ꯫ ꯑꯗꯨꯒ ꯂꯣꯏꯅꯅ ꯑꯩꯈꯣꯏꯒꯤ ꯄꯥꯔꯇꯤ, ꯀꯝꯃꯨꯅꯤꯁ꯭ꯠ ꯄꯥꯔꯇꯤꯒꯤ ꯃꯥꯏꯀꯩꯗꯒꯤꯁꯨ ꯑꯩꯈꯣꯏꯒꯤ ꯄꯥꯔꯇꯤꯒꯤ ꯁꯦꯟꯇꯔꯗ ꯑꯀꯟꯕ ꯄ꯭ꯔꯦꯁꯔ ꯀꯌꯥ ꯄꯤꯒꯅꯤ, ꯄꯥꯔꯂꯤꯌꯥꯃꯦꯟꯠꯇ ꯇꯛꯁꯤꯟꯒꯅꯤ, ꯍꯣꯝ ꯃꯤꯅꯤꯁꯇꯔꯗ ꯍꯥꯏꯒꯅꯤ, ꯑꯗꯨꯒ ꯂꯣꯏꯅꯅ ꯚꯥꯔꯠꯀꯤ ꯄ꯭ꯔꯥꯏꯝ ꯃꯤꯅꯤꯁꯇꯔꯗ ꯈꯨꯗꯣꯝꯕꯤ ꯊꯤꯜꯂꯒ ꯇꯥꯛꯀꯅꯤ꯫ ꯑꯁꯨꯃꯥꯏꯅ ꯃꯈꯜ ꯀꯌꯥꯒꯤ ꯏꯍꯧ ꯀꯌꯥꯁꯤꯡꯁꯦ ꯆꯪꯁꯤꯟꯅꯕꯒꯤꯗꯃꯛꯇ ꯉꯁꯤ ꯑꯩꯈꯣꯏ ꯔꯤꯌꯦꯂꯤꯇꯤ ꯀꯔꯝꯍꯥꯏꯅ ꯇꯧꯅ ꯇꯧꯔꯤꯕꯅꯣ ꯍꯥꯏꯕꯁꯦ ꯑꯩꯈꯣꯏ ꯌꯦꯡꯕ ꯂꯥꯛꯄꯅꯤ꯫ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯑꯦ.ꯄꯤ. ꯄꯥꯟꯗꯦ ꯂꯧꯊꯣꯛꯎ ꯍꯥꯏꯅ ꯉꯁꯤꯁꯨ Manipur University Teachers Association, Manipur University Staff Association, Manipur University Students Union, university ꯑꯁꯤꯒꯤ ꯑꯀꯣꯏꯕꯗ ꯂꯩꯔꯤꯕ ꯀ꯭ꯂꯕ ꯑꯃꯗꯤ ꯃꯩꯔꯥ ꯄꯥꯏꯕꯤꯁꯤꯡꯒ ꯂꯣꯏꯅꯅ ꯃꯅꯤꯄꯨꯔ ꯌꯨꯅꯤꯚꯔꯁꯤꯇꯤꯒꯤ ꯀꯦꯝꯄꯁꯇꯒꯤ ꯀꯛꯋꯥ ꯕꯖꯥꯔ ꯐꯥꯎꯕ ꯈꯣꯡꯆꯠ ꯑꯃ ꯆꯠꯈ꯭ꯔꯦ꯫ ꯈꯣꯡꯆꯠ ꯑꯗꯨꯗ ꯁꯔꯨꯛ ꯌꯥꯈꯤꯕ ꯃꯨꯇꯥꯒꯤ ꯄ꯭ꯔꯦꯁꯤꯗꯦꯟꯠ ꯄ꯭ꯔꯣꯐꯦꯁꯔ ꯑꯥꯏ. ꯇꯣꯝꯕꯅ ꯍꯧꯖꯤꯛ ꯃꯅꯤꯄꯨꯔ ꯌꯨꯅꯤꯚꯔꯁꯤꯇꯤꯒꯤ ꯑꯣꯏꯔꯛꯂꯤꯕ ꯐꯤꯕꯝ ꯑꯁꯤ ꯃꯨꯇꯥꯅ ꯃꯇꯝ ꯆꯥꯅ ꯚꯥꯏꯁ ꯆꯥꯟꯁꯦꯂꯔꯗ ꯃꯨꯁꯨꯒ ꯋꯥꯔꯤ ꯁꯥꯟꯅꯅꯕ ꯍꯥꯏꯕꯗ ꯌꯥꯈꯤꯗꯕꯗꯒꯤꯅꯤ꯫ ꯃꯨꯁꯨꯅ ꯆꯪꯁꯤꯜꯂꯤꯕ ꯈꯣꯡꯖꯪꯗ ꯃꯨꯇꯥꯅ ꯁꯧꯒꯠꯀꯅꯤ ꯍꯥꯏꯈꯤ꯫ ꯁꯦꯟꯇꯔꯗꯒꯤ ꯍꯥꯞꯄꯛꯀꯗꯕꯅꯤ ꯚꯤ.ꯁꯤ. ꯍꯥꯞꯄꯛꯄꯁꯨ, ꯁꯦꯟꯇꯔꯅ ꯂꯧꯊꯣꯛꯀꯗꯕꯅꯤ ꯚꯤ.ꯁꯤ. ꯂꯧꯊꯣꯛꯄꯁꯨ꯫ ꯑꯩꯈꯣꯏꯅ ꯚꯤ.ꯁꯤ. ꯃꯁꯥꯃꯛꯇ ꯁꯥꯇ꯭ꯔꯅ ꯄꯤꯔꯤꯕ ꯑꯦꯂꯤꯒꯦꯁꯟ ꯃꯌꯥꯝꯁꯦ ꯄꯥꯎꯈꯨꯝ ꯑꯝꯇꯗꯤ ꯄꯤꯕꯤꯌꯨ, ꯍꯥꯏꯗꯤ ꯃꯣꯏ ꯁꯥꯏꯠꯇꯒꯤ ꯀ꯭ꯂꯤꯌꯥꯔꯦꯟꯁ ꯑꯝꯇꯗꯤ ꯇꯧꯕꯤꯌꯨ꯫ ꯑꯩꯈꯣꯏ ꯁꯥꯇ꯭ꯔꯁꯤꯡꯁꯨ ꯑꯩꯈꯣꯏ ꯃꯇꯝꯗ ꯅꯦꯒꯣꯁꯤꯌꯦꯠ ꯇꯧꯅ ꯂꯩꯖꯩ꯫ ꯚꯤ.ꯁꯤ. ꯁꯥꯏꯠꯇꯒꯤ ꯀ꯭ꯂꯤꯌꯥꯔꯦꯟꯁꯁꯤ ꯄꯤꯕ ꯌꯥꯗꯕ, ꯀ꯭ꯂꯥꯔꯤꯐꯥꯏ ꯇꯧꯕꯤꯌꯨ ꯌꯥꯗꯕ ꯍꯥꯏꯇꯥꯔꯦ꯫ ꯑꯗꯨꯕꯨ ꯇꯧꯗꯕ꯭ꯔꯥ ꯍꯥꯏꯔꯁꯨ ꯇꯥꯔꯤꯛ 24ꯗ ꯀ꯭ꯂꯤꯌꯥꯔꯦꯟꯁ ꯑꯃ ꯄꯤꯕ ꯍꯥꯏꯕꯗꯤ ꯃꯌꯥꯝꯗ ꯁꯦꯡꯗꯣꯛꯄꯒꯤ ꯋꯥꯐꯝ ꯑꯃ ꯃꯌꯥꯝꯅ ꯎꯕꯤꯔꯝꯃꯅꯤ, ꯇꯥꯕꯤꯔꯝꯒꯅꯤ꯫ ꯃꯇꯝꯗꯨꯗꯗꯤ ꯑꯦꯛꯖꯥꯃꯤꯅꯦꯁꯟ ꯄ꯭ꯔꯣꯁꯦꯁ ꯑꯃꯒꯤ ꯄ꯭ꯔꯣꯁꯦꯁ ꯄꯨꯝꯅꯃꯛ ꯊꯤꯡꯖꯤꯟꯕ ꯂꯣꯏꯈ꯭ꯔꯕꯅꯤꯅ ꯌꯨꯅꯤꯚꯔꯁꯤꯇꯤꯒꯤ ꯚ꯭ꯌꯨꯗ ꯂꯩꯔꯝꯕꯁꯤ ꯂꯩꯀꯥꯏꯒꯤ, ꯈꯨꯟꯒꯤ, ꯑꯩꯈꯣꯏꯒꯤ ꯃꯅꯤꯄꯨꯔ ꯄꯨꯝꯅꯃꯛꯀꯤ ꯏꯁꯨ ꯑꯣꯏꯈꯠꯂꯛꯄꯒꯤ ꯁ꯭ꯇꯦꯖ ꯑꯃꯗ ꯂꯥꯛꯈ꯭ꯔꯕꯅꯤꯅ ꯑꯩꯈꯣꯏꯅ ꯁꯣꯜꯕ ꯇꯧꯕ ꯉꯝꯗꯕꯒꯤ ꯁ꯭ꯇꯦꯖ ꯑꯃꯗ ꯂꯥꯛꯈꯤ꯫ ꯑꯗꯨ ꯃꯃꯩꯗꯗꯤ ꯑꯩꯈꯣꯏꯁꯨ ꯎꯄꯥꯏ ꯂꯩꯔꯛꯇꯕꯅꯤꯅ ꯑꯩꯈꯣꯏꯒꯤ ꯁꯥꯇ꯭ꯔꯅ ꯇꯥꯜꯂꯤꯕ ꯗꯥꯕꯤꯁꯤꯗ ꯃꯁꯤ ꯑꯆꯨꯝ ꯑꯔꯥꯟꯗꯨ ꯌꯦꯡꯉꯒ ꯃꯁꯤꯗ ꯆꯪꯁꯤꯟꯕꯅ ꯍꯦꯟꯅ ꯆꯨꯝꯕ ꯃꯥꯜꯂꯦ ꯍꯥꯏꯕ ꯈꯣꯡꯖꯪꯁꯤ ꯑꯗꯣꯝꯗ ꯇꯧꯔꯒ ꯄꯨꯟꯅ ꯂꯦꯞꯆꯔꯛꯄꯅꯤ ꯍꯥꯏꯅ ꯂꯧꯖꯩ꯫ Manipur Commission for Protection of Child Rightsꯀꯤ hearing room ꯑꯃ ꯉꯁꯤ ꯀꯃꯤꯁꯟꯒꯤ ꯀꯦꯝꯄꯁꯇ ꯍꯥꯡꯗꯣꯛꯄꯒ ꯂꯣꯏꯅꯅ ꯆꯥꯏꯜ ꯔꯥꯏꯠꯁ ꯑꯦꯟ ꯄ꯭ꯔꯣꯇꯦꯛꯁꯟꯒꯤ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯍꯤꯌꯔꯤꯡ ꯔꯨꯝ ꯍꯥꯡꯗꯣꯛꯄꯒꯤ ꯊꯧꯔꯝ ꯑꯗꯨꯗ ꯍꯥꯏ ꯀꯣꯔꯠ ꯑꯣꯐ ꯃꯅꯤꯄꯨꯔꯒꯤ ꯖꯖ ꯖꯁꯇꯤꯁ ꯑꯦꯟ. ꯀꯣꯇꯦꯁꯣꯔ, ꯀꯃꯤꯁꯟꯒꯤ ꯆꯦꯌꯔꯄꯔꯁꯟ ꯁꯨꯃꯇꯤ ꯕꯂꯥ, ꯍꯥꯏ ꯀꯣꯔꯠ ꯑꯣꯐ ꯃꯅꯤꯄꯨꯔꯒꯤ ꯔꯦꯖꯤꯁꯇ꯭ꯔꯥꯔ ꯑꯥꯔ.ꯀꯦ. ꯃꯦꯝꯆꯥ ꯑꯃꯗꯤ ꯁꯣꯁꯤꯌꯦꯜ ꯋꯦꯜꯐꯤꯌꯔꯒꯤ ꯁꯦꯀ꯭ꯔꯦꯇꯔꯤ ꯖꯁꯤꯟꯊꯥ ꯂꯖꯥꯔꯁꯁꯨ ꯁꯔꯨꯛ ꯌꯥꯈꯤ꯫ ꯖꯁꯇꯤꯁ ꯑꯦꯟ. ꯀꯣꯇꯦꯁꯣꯔꯅ ꯆꯥꯏꯜ ꯔꯥꯏꯠꯁ ꯑꯦꯟ ꯄ꯭ꯔꯣꯇꯦꯛꯁꯟꯒꯤ ꯃꯇꯥꯡꯗ ꯑꯉꯝꯕ ꯆꯥꯡꯗ ꯑꯦꯋꯥꯔꯅꯦꯁ ꯄꯤꯗꯨꯅ ꯃꯅꯤꯄꯨꯔꯒꯤ ꯃꯐꯝ ꯀꯌꯥꯗ ꯂꯩꯔꯤꯕ ꯄ꯭ꯔꯖꯥꯁꯤꯡꯗ ꯈꯪꯍꯟꯕ ꯃꯊꯧ ꯇꯥꯏ꯫ ꯀꯃꯤꯁꯟꯅ ꯂꯧꯈꯠꯂꯛꯂꯤꯕ ꯈꯣꯡꯊꯥꯡ ꯑꯁꯤꯅ ꯃꯅꯤꯄꯨꯔꯒꯤ ꯃꯐꯝ ꯀꯌꯥꯗ ꯆꯍꯤ ꯅꯧꯔꯤꯕ ꯑꯉꯥꯡꯁꯤꯡꯗ ꯊꯣꯛꯂꯤꯕ ꯊꯧꯗꯣꯛꯁꯤꯡꯗꯒꯤ ꯀꯟꯅꯅꯕꯁꯤꯡ, ꯀ꯭ꯔꯥꯏꯝꯁꯤꯡ ꯈꯔꯗ ꯑꯣꯏꯔꯕꯁꯨ ꯉꯥꯛꯊꯣꯛꯄ ꯉꯝꯒꯅꯤ ꯍꯥꯏꯈꯤ꯫ ꯃꯇꯨꯡꯗ ꯃꯁꯤ ꯐꯥꯏꯟꯗꯤꯡ ꯄꯤꯔꯕꯅꯤ, ꯑꯗꯨꯕꯨ ꯀꯟꯁꯔꯟ ꯑꯣꯊꯣꯔꯤꯇꯤꯕꯨ ꯍꯥꯏꯔꯣ, ꯀꯟꯁꯔꯟ ꯁ꯭ꯀꯨꯜꯕꯨ ꯍꯥꯏꯔꯣ, ꯀꯟꯁꯔꯟ ꯄꯔꯁꯟ ꯑꯃꯅ ꯃꯁꯤ ꯏꯟꯕꯤꯗ꯭ꯔꯦ꯫ ꯑꯗꯨꯅ what to do? Yes, the court can enforce it also. And therefore, it is a way to assist another institution which is existing for the welfare of the children. And the court will not hesitate. It is the duty of the court to do so. Act ꯌꯥꯎꯖꯔꯤ꯫ ꯊꯧꯔꯝ ꯑꯗꯨꯗ ꯇꯣꯉꯥꯟ ꯇꯣꯉꯥꯟꯕ ꯔꯤꯁꯣꯔꯁ ꯄꯔꯁꯟꯁꯤꯡꯅ ꯍꯤꯔꯝ ꯀꯌꯥꯗ ꯋꯥ ꯉꯥꯡꯈꯤ꯫ ꯀꯃꯤꯁꯟꯒꯤ ꯆꯦꯌꯔꯄꯔꯁꯟ ꯁꯨꯃꯇꯤ ꯕꯂꯥꯅ ꯃꯅꯤꯄꯨꯔꯗ ꯑꯉꯥꯡꯁꯤꯡꯗ ꯅꯣꯡꯃ ꯀꯥꯡꯗꯅ ꯊꯣꯛꯂꯤꯕ ꯀ꯭ꯔꯥꯏꯝꯁꯤꯡ ꯑꯁꯤꯅ ꯃꯔꯝ ꯑꯣꯏꯗꯨꯅ ꯃꯃꯥ ꯃꯄꯥꯁꯤꯡꯅ ꯃꯆꯥꯁꯤꯡꯕꯨ ꯆꯦꯛꯁꯤꯟꯕ ꯃꯊꯧ ꯇꯥꯏ, ꯆꯥꯏꯜ ꯐ꯭ꯔꯦꯟꯂꯤ ꯑꯣꯏꯕ ꯁ꯭ꯇꯦꯠ ꯑꯃ ꯑꯣꯏꯍꯟꯅꯅꯕ ꯃꯤꯌꯥꯝ ꯄꯨꯟꯅ ꯍꯣꯠꯅꯃꯤꯟꯅꯁꯤ ꯍꯥꯏꯈꯤ꯫ 18ꯒꯤ ꯃꯈꯥꯗ ꯂꯩꯕ ꯑꯉꯥꯡꯁꯤꯡꯗ ꯇꯧꯍꯩꯗꯕ, ꯆꯠꯍꯩꯗꯕ ꯊꯕꯛ, ꯊꯣꯛꯂꯛꯏꯕ ꯑꯩꯈꯣꯏꯒꯤ ꯀ꯭ꯔꯥꯏꯝ, ꯀ꯭ꯔꯥꯏꯁꯤꯁ ꯔꯤꯂꯦꯇꯦꯗ ꯏꯁꯨ ꯃꯌꯥꯝ ꯑꯁꯤꯒꯤ ꯄ꯭ꯔꯣꯕ꯭ꯂꯦꯝꯁꯤꯡ ꯑꯁꯤꯕꯨ ꯑꯩꯈꯣꯏꯅ ꯋꯥꯌꯦꯜ ꯕꯤꯆꯥꯔ ꯇꯧꯅꯕꯒꯤ, ꯑꯗꯒꯤ ꯃꯁꯤꯗ ꯑꯆꯨꯝ ꯑꯔꯥꯟ ꯄꯨꯊꯣꯛꯅꯕꯒꯤ, ꯃꯗꯨꯒꯤ ꯑꯁꯦꯡꯕ ꯂꯪꯂꯥ ꯂꯪꯖꯤꯜ ꯊꯤꯒꯠꯅꯕꯒꯤ ꯑꯗꯨꯒꯨꯝꯕ ꯄꯥꯋꯔ ꯑꯗꯨ ꯑꯩꯈꯣꯏꯗ ꯄꯤꯕꯤꯕꯅꯤꯅ, ꯁꯤꯒꯨꯝꯕ ꯀꯣꯔꯠ ꯔꯨꯝ ꯑꯁꯤ ꯌꯥꯝꯅ ꯍꯥꯡꯗꯣꯛꯄ ꯑꯃ ꯌꯥꯝꯅ ꯗꯔꯀꯥꯔ ꯑꯣꯏ ꯍꯥꯏꯅ ꯈꯜꯂꯒ ꯍꯤꯌꯔꯤꯡ ꯔꯨꯝ ꯑꯁꯤ ꯍꯥꯡꯗꯣꯛꯆꯕꯅꯤ꯫ Consumer Affairs, Food and Public Distributionꯒꯤ director ꯌꯨꯝꯅꯥꯝ ꯔꯟꯖꯟꯒꯤ ꯑꯣꯐꯤꯁꯀꯤ ꯀꯥꯗ ꯂꯩꯕ ꯇꯦꯕꯜꯗ ꯁꯛꯈꯪꯗꯕꯁꯤꯡꯅ ꯆꯥꯏꯅꯤꯁ ꯍꯦꯟ ꯒ꯭ꯔꯦꯅꯦꯗ ꯑꯃ ꯊꯝꯂꯝꯕꯕꯨ ꯌꯥꯅꯤꯡꯗꯕ ꯐꯣꯡꯗꯣꯛꯇꯨꯅ ꯉꯁꯤ Consumer Affairs, Food and Public Distributionꯒꯤ ꯁ꯭ꯇꯥꯐꯁꯤꯡ ꯑꯃꯗꯤ ꯏꯝꯄ꯭ꯂꯣꯌꯤꯁ ꯌꯨꯅꯤꯌꯟꯒꯤ ꯑꯣꯐꯤꯁ ꯀꯝꯄ꯭ꯂꯦꯛꯁꯇ ꯋꯥꯀꯠ ꯃꯤꯐꯝ ꯆꯠꯊꯈ꯭ꯔꯦ꯫ ꯏꯝꯄ꯭ꯂꯣꯌꯤꯁ ꯌꯨꯅꯤꯌꯟꯒꯤ ꯖꯦꯅꯔꯦꯜ ꯁꯦꯀ꯭ꯔꯦꯇꯔꯤ ꯔꯣꯃꯦꯟꯅ ꯌꯥꯅꯤꯡꯗꯕ ꯑꯃꯗꯤ ꯄꯦꯟꯗꯕ ꯂꯩꯔꯕꯁꯨ ꯋꯥꯔꯤ ꯁꯥꯟꯅꯗꯨꯅ ꯌꯥꯁꯤꯟꯅꯕ ꯄꯨꯔꯛꯅꯕ ꯍꯣꯠꯅꯕꯤꯌꯨ, ꯕꯣꯝ ꯊꯝꯂꯝꯗꯨꯅ ꯑꯀꯤ ꯑꯈꯪ ꯄꯤꯕꯒꯤ ꯊꯧꯑꯣꯡ ꯇꯧꯕꯤꯒꯅꯨ ꯍꯥꯏꯈꯤ꯫ ꯑꯩꯈꯣꯏ ꯃꯁꯦꯟ ꯀꯔꯤꯒꯨꯝꯕ ꯌꯥꯅꯗꯕ ꯈꯣꯠꯄ ꯃꯌꯥꯝ ꯑꯃ ꯂꯩꯕ ꯇꯥꯔꯒꯁꯨ ꯋꯥꯔꯤ ꯁꯥꯟꯅꯔꯒ ꯑꯩꯈꯣꯏꯒꯤ ꯋꯥꯔꯣꯏꯁꯤꯟꯗꯨ ꯄꯨꯁꯤꯟꯕꯤꯔꯛꯎ꯫ ꯕꯣꯝ ꯅꯨꯡ ꯊꯝꯖꯤꯟꯕ, ꯅꯣꯡꯃꯩ ꯀꯥꯞꯁꯤꯟꯕꯁꯤ ꯇꯧꯔꯒ ꯑꯩꯈꯣꯏꯗ ꯑꯋꯥ ꯑꯅꯥ ꯄꯥꯈꯠꯍꯟꯕ ꯈꯣꯠꯀꯠꯍꯟꯕ ꯁꯤꯒꯨꯝꯕ ꯊꯕꯛꯁꯤ ꯇꯧꯕꯤꯒꯅꯨ꯫ ꯇꯧꯔꯤꯕ ꯗꯤꯄꯥꯔꯠꯃꯦꯟꯁꯤꯁꯨ ꯑꯩꯒꯤꯅꯤ, ꯑꯩꯒꯤꯅꯤ ꯍꯥꯏꯗꯅ ꯑꯩꯈꯣꯏꯒꯤ ꯕꯤꯂꯣꯡꯒꯤꯡꯅꯦꯁ ꯁꯤꯒꯨꯝꯕ ꯑꯃ ꯈꯟꯅꯔꯀꯥꯟꯗ ꯇꯧꯅꯁꯤ꯫ ꯑꯗꯨ ꯅꯠꯇꯕꯤꯗ ꯑꯩꯈꯣꯏꯗ ꯑꯀꯤꯕ ꯑꯈꯪꯕ ꯄꯣꯛꯍꯜꯂꯒ ꯕꯣꯝ ꯊꯝꯖꯤꯟꯕꯁꯦ ꯃꯁꯤ ꯃꯇꯨꯡꯗ ꯑꯃꯨꯛ ꯍꯟꯅ ꯇꯧꯕꯤꯒꯅꯨ꯫ ꯃꯅꯤꯄꯨꯔ ꯂꯩꯉꯥꯛꯀꯤ ꯁ꯭ꯀꯨꯜ ꯑꯦꯖꯨꯀꯦꯁꯟ ꯂꯣꯏꯁꯪꯅ ꯇꯣꯉꯥꯟ ꯇꯣꯉꯥꯟꯕ ꯁꯕꯖꯦꯛꯁꯤꯡ ꯇꯥꯛꯄꯤ ꯇꯝꯕꯤꯅꯕ ꯍꯥꯌꯔ ꯁꯦꯀꯦꯟꯗꯔꯤ ꯁ꯭ꯀꯨꯜꯒꯤ ꯑꯣꯖꯥ ꯈꯔ ꯂꯧꯅꯅꯕ ꯍꯟꯗꯛ ꯃꯔꯛ ꯄꯥꯎꯆꯦꯁꯤꯡꯗ ꯍꯥꯞꯇꯨꯅ ꯊꯕꯛ ꯄꯥꯏꯈꯠꯂꯛꯄ ꯑꯁꯤ ꯑꯐꯕ ꯈꯣꯡꯊꯥꯡ ꯑꯃꯅꯤ꯫ ꯍꯥꯌꯔ ꯁꯦꯀꯦꯟꯗꯔꯤꯒꯤ ꯊꯥꯛ ꯑꯁꯤ ꯃꯤ ꯑꯃꯒꯤ ꯄꯨꯟꯁꯤꯒꯤ ꯂꯝꯕꯤ ꯁꯦꯝꯅꯕꯒꯤ ꯌꯥꯝꯅ ꯃꯔꯨꯑꯣꯏꯕ ꯇꯥꯟꯐꯝ ꯑꯃꯅꯤ ꯍꯥꯏꯅ ꯃꯅꯤꯄꯨꯔ ꯂꯥꯏꯕ꯭ꯔꯦꯔꯤ ꯑꯦꯁꯣꯁꯤꯌꯦꯁꯟꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯃꯅꯤꯄꯨꯔꯒꯤ ꯑꯦꯖꯨꯀꯦꯁꯟ ꯂꯣꯏꯁꯪꯅ ꯂꯥꯏꯕ꯭ꯔꯦꯔꯤꯒꯤ ꯋꯥꯐꯝ ꯈꯟꯅꯗꯕꯁꯤ ꯆꯨꯝꯗꯦ꯫ ꯑꯦꯖꯨꯀꯦꯁꯟꯗ ꯂꯥꯏꯕ꯭ꯔꯦꯔꯤ ꯌꯥꯎꯗ꯭ꯔꯕꯁꯨ ꯌꯥꯏ ꯍꯥꯏꯅ ꯈꯜꯂꯤꯕ ꯋꯥꯐꯝ ꯑꯗꯨ ꯑꯔꯥꯟꯕꯅꯤ ꯍꯥꯏꯅꯤꯡꯏ꯫ ꯂꯥꯏꯕ꯭ꯔꯦꯔꯤ ꯍꯥꯏꯕꯁꯤ ꯂꯔꯅꯤꯡ ꯁꯦꯟꯇꯔ ꯑꯃꯅꯤ꯫ ꯃꯔꯝ ꯑꯁꯤꯅ ꯍꯥꯌꯔ ꯁꯦꯀꯦꯟꯗꯔꯤꯒꯤ ꯑꯣꯖꯥ ꯍꯥꯞꯀꯗꯧꯔꯤꯕ ꯑꯁꯤꯗ ꯂꯥꯏꯕ꯭ꯔꯦꯔꯤꯌꯟꯁꯨ ꯍꯥꯞꯄꯤꯅꯕ ꯁꯔꯀꯥꯔꯒꯤ ꯄꯨꯛꯅꯤꯡ ꯆꯤꯡꯁꯤꯜꯂꯛꯂꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯆꯥꯕꯗ ꯍꯥꯎꯔꯕ, ꯍꯛꯆꯥꯡ ꯁꯣꯛꯇꯕ ꯕꯣꯍꯥꯒꯤ mustard oil, the taste of Assam. Distributor ꯑꯣꯏꯅꯤꯡꯕꯁꯤꯡꯅ mobile number +917578007064 ꯒꯨꯋꯥꯍꯥꯇꯤꯗ ꯀꯟꯇꯦꯛ ꯇꯧꯕꯤꯔꯛꯄ ꯌꯥꯒꯅꯤ꯫ ꯕꯣꯍꯥꯒꯤ mustard oil. Unique Education, the first CBSE and ICSE coaching center at Imphal. Admissions open. 5 months foundation for CBSE class 9 and 10. 5 months foundation for CBSE class 12 science private candidate and 5 months foundation for CBSE 11 science. Class commences on 28 June. Unique Education, Sega Road, Konjeng Hazari Leikai, opposite Sangai Express. Are you confused about your career after 10+2? If yes, then get in touch with SS Career Solution, second floor Gypsy Building, Paona International Market, Paona Bazar. Best career counseling center in Manipur. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯄꯥꯕꯨꯡ, ꯀ꯭ꯋꯤꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡꯛ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯔꯝꯗ꯭ꯔꯦ꯫ At Admission opened 2018 to 19. Facilities at IITA. International certification program approved in 88 countries. 100% international and national job assistance. Attractive salary packages. Trained by experienced faculties. Tied up with the reputed airlines. High-tech classroom with air condition and many more. Only institute in Manipur offering international certification in ground staff, cabin crew and diploma in tourism. Be a part of the most luxurious lifestyle. For details, Changangei, opposite Imphal International Airport. ꯕꯣꯍꯥꯒꯤ mustard ꯑꯃꯗꯤ refine oil, the taste of Assam. ꯕꯣꯍꯥꯒꯤ oil ꯆꯥꯕꯤꯌꯨ, ꯀꯔꯣꯔꯄꯇꯤ ꯑꯣꯏꯕꯤꯌꯨ꯫ ꯃꯁꯤꯗꯁꯨ ꯅꯠꯇꯅ ꯂꯛꯀꯤ ꯀꯨꯄꯟ ꯄ꯭ꯔꯥꯏꯖ ꯃꯌꯥꯝ ꯑꯃꯁꯨ ꯂꯩꯖꯔꯤ꯫ ꯑꯗꯣꯝꯒꯤ ꯃꯅꯥꯛ ꯅꯛꯄ ꯁ꯭ꯇꯣꯔꯗꯒꯤ ꯐꯪꯕꯤꯒꯅꯤ꯫ ꯑꯩꯅ ꯏꯆꯥꯁꯤꯡꯁꯤ ꯄꯣꯂꯤꯇꯤꯀꯦꯜꯒꯤ ꯄ꯭ꯔꯣꯐꯦꯁꯟꯁꯤ ꯆꯠꯍꯟꯅꯤꯡꯕꯗꯒꯤ ꯀꯔꯝꯕ ꯃꯐꯝꯗ ꯑꯐꯕ ꯑꯣꯖꯥ ꯀꯗꯥꯏꯗ ꯂꯩꯒꯗꯒꯦ ꯍꯥꯏꯅ ꯊꯤꯔꯛꯄꯅꯤ꯫ ꯂꯥꯁꯇ ꯑꯩꯅ ꯀꯣꯃꯦꯠ ꯊꯦꯡꯅꯖꯕꯅꯤ꯫ ꯑꯩ ꯕꯤꯅꯤꯇꯥ ꯅꯤꯡꯊꯧꯖꯝ꯫ ꯑꯩ ꯍꯟꯗꯛ ꯅꯤꯠ 2018ꯁꯤꯗ ꯃꯅꯤꯄꯨꯔꯒꯤ ꯑꯣꯏꯅ ꯇꯣꯞ ꯇꯥꯖꯕꯅꯤ꯫ ꯑꯦꯕ꯭ꯔꯤ ꯋꯤꯛꯀꯤ ꯇꯦꯁ ꯁꯦꯔꯤꯁꯅ ꯄꯥꯡꯊꯣꯛꯂꯤꯕꯁꯦ ꯑꯦꯛꯖꯦꯛ ꯀꯣꯏꯁꯟꯁꯤꯡꯁꯦ ꯑꯉꯥꯡꯁꯤꯅ ꯄꯔꯤꯈꯥꯗ ꯆꯪꯉꯨꯔꯀꯥꯟꯗ ꯑꯉꯥꯡꯅ ꯍꯔꯥꯎꯅ ꯅꯣꯛꯂꯒ ꯊꯣꯛꯂꯛꯄ꯫ ꯅꯤꯠ ꯑꯦꯛꯖꯥꯝꯒꯤ ꯑꯣꯏꯅ ꯍꯥꯏꯔꯒꯗꯤ ꯃꯅꯤꯄꯨꯔ ꯄꯨꯝꯕꯗ ꯀꯣꯃꯦꯠꯁꯤꯅ ꯀꯦꯌꯔ ꯂꯧꯕꯤꯕꯁꯦ ꯌꯥꯝꯅ ꯍꯦꯟꯒꯗ꯭ꯔꯥ ꯍꯥꯏꯕ ꯑꯩ ꯊꯥꯖꯕ ꯂꯩ꯫ ꯕ꯭ꯔꯦꯛꯀꯤ ꯃꯇꯨꯡꯗ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯁ꯭ꯇꯦꯠ ꯂꯤꯒꯦꯜ ꯂꯤꯇꯔꯦꯁꯤ ꯀ꯭ꯂꯕ ꯑꯃ ꯉꯁꯤ ꯎꯔꯤꯄꯣꯛꯇ ꯂꯩꯕ ꯏꯕꯣꯇꯣꯟꯁꯅꯥ ꯒꯔꯜꯁ ꯍꯥꯌꯔ ꯁꯦꯀꯦꯟꯗꯔꯤ ꯁ꯭ꯀꯨꯜꯗ ꯃꯅꯤꯄꯨꯔ ꯍꯥꯏ ꯀꯣꯔꯠꯀꯤ ꯖꯖ ꯖꯁꯇꯤꯁ N ꯀꯣꯇꯦꯁꯣꯔꯅ ꯍꯥꯡꯗꯣꯛꯈ꯭ꯔꯦ꯫ Manipur State Legal Services Authority, Imphal West District Legal Services Authority ꯑꯃꯁꯨꯡ Manipur Government Higher Secondary Lecturers Welfare Associationꯅ ꯄꯨꯟꯅ ꯁꯤꯟꯗꯨꯅ ꯄꯥꯡꯊꯣꯛꯈꯤꯕ ꯊꯧꯔꯝ ꯑꯗꯨꯗ ꯂꯤꯒꯦꯜ ꯁꯔꯚꯤꯁꯦꯁ ꯑꯣꯊꯣꯔꯤꯇꯤꯒꯤ ꯃꯦꯝꯕꯔ ꯁꯦꯀ꯭ꯔꯦꯇꯔꯤ RK ꯃꯦꯝꯆꯥ ꯗꯦꯕꯤ ꯑꯃꯁꯨꯡ ꯁ꯭ꯀꯨꯜꯒꯤ ꯄ꯭ꯔꯤꯟꯁꯤꯄꯥꯜ M Prem ꯄ꯭ꯔꯤꯌꯥꯔꯤ ꯗꯦꯕꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯏꯝꯐꯥꯜ ꯋꯦꯁꯀꯤ ꯗꯤꯁꯇ꯭ꯔꯤꯛ ꯑꯦꯟ ꯁꯦꯁꯟ ꯖꯖ M Manoj ꯀꯨꯃꯥꯔꯅ ꯑꯥꯏꯟ ꯍꯥꯏꯕꯁꯤ ꯃꯤꯄꯨꯝ ꯈꯨꯗꯤꯡꯃꯛꯇ ꯈꯪꯍꯟꯕ ꯃꯊꯧ ꯇꯥꯏ, ꯃꯁꯤꯒꯤꯗꯃꯛ ꯂꯤꯒꯦꯜ ꯑꯦꯗ ꯀ꯭ꯂꯤꯅꯤꯛ ꯍꯥꯡꯗꯣꯛꯂꯤꯕꯅꯤ ꯍꯥꯏꯈꯤ꯫ ꯖꯁꯇꯤꯁ N ꯀꯣꯇꯦꯁꯣꯔꯅ ꯉꯁꯤ ꯍꯥꯡꯗꯣꯛꯂꯤꯕ ꯂꯤꯒꯦꯜ ꯂꯤꯇꯔꯦꯁꯤ ꯀ꯭ꯂꯕ ꯑꯁꯤ ꯅꯦꯁꯅꯦꯜ ꯂꯤꯒꯦꯜ ꯁꯔꯚꯤꯁꯦꯁꯀꯤ ꯃꯈꯥꯗ ꯁꯔꯀꯥꯔꯒꯤ ꯁ꯭ꯀꯨꯜꯗ ꯇꯝꯂꯤꯕ ꯃꯍꯩꯔꯣꯏꯁꯤꯡ ꯑꯥꯏꯟꯒꯤ ꯃꯔꯝꯗ ꯈꯪꯍꯟꯅꯅꯕꯅꯤ꯫ ꯊꯧꯔꯥꯡ ꯑꯁꯤ ꯁꯔꯀꯥꯔꯒꯤ ꯁ꯭ꯀꯨꯜ ꯈꯛꯇ ꯅꯠꯇꯅ ꯄ꯭ꯔꯥꯏꯚꯦꯠ ꯁ꯭ꯀꯨꯜꯁꯤꯡꯗꯁꯨ ꯍꯥꯡꯗꯣꯛꯅꯕ ꯊꯧꯔꯥꯡ ꯂꯩꯔꯤ ꯍꯥꯏꯈꯤ꯫ ꯂꯤꯒꯦꯜ ꯁꯔꯚꯤꯁꯦꯁ ꯑꯣꯊꯣꯔꯤꯇꯤꯒꯤ ꯃꯈꯥꯗ ꯗꯥꯏꯔꯦꯛꯁꯟꯗ ꯃꯈꯣꯏꯒꯤ ꯁ꯭ꯀꯤꯝ ꯑꯃ ꯑꯩꯈꯣꯏ ꯁꯦꯝꯃꯤ, all over the country government ꯁ꯭ꯀꯨꯜꯁꯤꯡ particularly legal ꯑꯦꯋꯦꯔꯅꯦꯁꯁꯦ ꯀꯔꯝ ꯍꯥꯏꯅ ꯑꯉꯥꯡꯁꯤꯡꯗ ꯁꯥꯇ꯭ꯔꯁꯤꯡꯗ ꯌꯧꯍꯟꯒꯗꯒꯦ ꯍꯥꯏꯕꯒꯤ ꯄꯥꯟꯗꯝꯁꯤ ꯈꯜꯂꯒ ꯒꯣꯔꯃꯦꯟ ꯁ꯭ꯀꯨꯜꯁꯤꯡꯁꯤꯗ ꯌꯥꯔꯤꯈꯩ ꯂꯤꯒꯦꯜ ꯂꯤꯇꯔꯦꯔꯤ ꯀ꯭ꯂꯕ ꯑꯃ ꯍꯥꯡꯕꯤꯌꯨ, ꯑꯗꯨꯒ ꯈꯪꯅ ꯅꯩꯅꯍꯟꯕ, ꯑꯗꯨꯒ ꯈꯪꯍꯟꯕ ꯑꯥꯏꯟꯁꯤ ꯀꯔꯤꯅꯣ ꯍꯥꯏꯕꯁꯤ, ꯏꯟꯗꯤꯌꯥꯒꯤ ꯀꯣꯟꯁꯇꯤꯇ꯭ꯌꯨꯁꯟ, ꯁꯪꯕꯤꯙꯥꯟꯁꯤ ꯀꯔꯤꯅꯣ, ꯃꯗꯨꯒꯤ ꯅꯠꯇꯅ ꯏꯟꯗꯤꯌꯥꯒꯤ ꯁꯪꯕꯤꯙꯥꯟꯗ ꯅꯠꯇꯅ ꯃꯈꯜ ꯃꯈꯜꯒꯤ ꯑꯥꯏꯟ ꯃꯌꯥꯝ ꯂꯩꯔꯤꯕꯁꯤ ꯈꯪꯍꯟꯕ, ꯁꯥꯇ꯭ꯔꯗ ꯈꯪꯍꯟꯕ ꯌꯧꯍꯟꯕ, ꯃꯈꯣꯏꯒꯤ ꯋꯥꯈꯜꯗ ꯌꯧꯍꯟꯕ, ꯃꯁꯤ ꯌꯥꯝꯅ ꯑꯆꯧꯕ ꯊꯧꯗꯥꯡ ꯑꯃ ꯂꯧꯔꯒ ꯃꯗꯨꯒꯤ ꯋꯥꯈꯜꯂꯣꯟ ꯇꯧꯔꯒ ꯑꯩꯈꯣꯏꯅ ꯁ꯭ꯀꯨꯜ ꯉꯁꯤ ꯐꯪꯁꯟꯁꯤ ꯇꯧꯖꯕꯅꯤ꯫ ꯑꯩꯈꯣꯏ ꯃꯅꯤꯄꯨꯔꯗ ꯐꯅꯌꯥꯝ ꯍꯥꯡꯉꯦ ꯁ꯭ꯀꯨꯜ, ꯒꯣꯔꯃꯦꯟ ꯁ꯭ꯀꯨꯜꯗ, ꯒꯣꯔꯃꯦꯟ ꯁ꯭ꯀꯨꯜꯗꯁꯨ ꯅꯠꯇꯅ ꯑꯩꯈꯣꯏꯒꯤ ꯄ꯭ꯔꯥꯏꯚꯦꯠ ꯁ꯭ꯀꯨꯜꯗꯁꯨ ꯑꯗꯨꯝ ꯍꯥꯡꯕꯒꯤ ꯄ꯭ꯔꯣꯒ꯭ꯔꯥꯝ ꯂꯩ꯫ ꯑꯗꯨꯕꯨ ꯒꯣꯔꯃꯦꯟ ꯁ꯭ꯀꯨꯜꯗ ꯍꯥꯡꯕꯒꯤ ꯑꯩꯈꯣꯏꯒꯤ ꯇꯣꯉꯥꯟꯕ ꯐꯦꯁꯤꯂꯤꯇꯤꯁ ꯑꯩꯈꯣꯏ ꯑꯃꯅ ꯄꯤꯖꯒꯅꯤ꯫ ꯂꯥꯏꯔꯤꯛ ꯂꯥꯏꯁꯨ ꯁꯨꯝꯕ ꯑꯩꯈꯣꯏꯒꯤ ꯐ꯭ꯔꯤꯗ ꯄꯤꯕꯗ ꯅꯠꯇꯅ ꯀꯝꯄ꯭ꯌꯨꯇꯔ ꯑꯃꯁꯨ ꯄꯤꯕꯒꯤ ꯄ꯭ꯔꯣꯒ꯭ꯔꯥꯝ ꯂꯩ꯫ ꯑꯣꯜꯔꯦꯗꯤ ꯑꯩꯈꯣꯏ ꯑꯣꯔꯗꯔ ꯇꯧꯈ꯭ꯔꯦ, ꯃꯌꯥꯝ ꯌꯥꯝꯕꯅꯤꯅ ꯑꯩꯈꯣꯏꯅ ꯄꯨꯂꯞꯅ ꯂꯧꯕꯒꯤ ꯇꯦꯟꯗꯔ ꯇꯧꯔꯒ, ꯑꯗꯨꯅ ꯍꯦꯛ ꯐꯪꯕ ꯑꯩꯈꯣꯏꯅ ꯊꯨꯅꯃꯛ ꯌꯦꯟꯊꯣꯛꯆꯔꯛꯀꯅꯤ꯫ IMCꯒꯤ ꯀꯦꯝꯄꯁ ꯑꯁꯤ ꯑꯃꯣꯠ ꯑꯀꯥꯏ ꯍꯨꯟꯗꯣꯛꯐꯝ ꯑꯣꯏꯔꯦ ꯍꯥꯏꯅ IMC ꯌꯨꯅꯤꯌꯟꯒꯤ ꯁꯦꯀ꯭ꯔꯦꯇꯔꯤ Th ꯁꯣꯕꯤꯇꯥꯅ ISTV ꯅ꯭ꯌꯨꯁꯇ ꯐꯣꯡꯗꯣꯔꯛꯂꯤ꯫ ꯂꯝꯗꯦꯡꯗ ꯍꯨꯟꯗꯣꯛꯀꯗꯕ ꯑꯃꯣꯠ ꯑꯀꯥꯏ ꯀꯌꯥ ꯅꯨꯃꯤꯠ ꯀꯌꯥꯅꯤꯒꯤ ꯃꯃꯥꯡꯗꯒꯤ ꯄꯨꯔꯛꯂꯒ ꯀꯦꯝꯄꯁ ꯃꯅꯨꯡ ꯑꯁꯤꯗ ꯊꯝꯂꯒ ꯅꯣꯡꯉꯥꯜꯂꯒ ꯑꯃꯣꯠ ꯑꯀꯥꯏꯁꯤꯡ ꯑꯗꯨ ꯄꯨꯊꯣꯛꯈꯤ꯫ ꯃꯁꯤꯅ ꯃꯔꯝ ꯑꯣꯏꯗꯨꯅ ꯀꯦꯝꯄꯁ ꯑꯁꯤꯗ ꯂꯥꯏꯅꯥ ꯇꯤꯟꯅꯥ ꯀꯌꯥ ꯁꯟꯗꯣꯔꯛꯄ ꯌꯥꯕꯒꯤ ꯐꯤꯕꯝꯗ ꯂꯩꯔꯦ꯫ ꯑꯃꯣꯠ ꯑꯀꯥꯏꯁꯤꯡ ꯑꯗꯨꯒꯤ ꯃꯅꯝꯅ IMCꯒꯤ ꯁ꯭ꯇꯥꯐꯁꯤꯡ ꯊꯕꯛ ꯁꯨꯕ ꯉꯝꯅꯗ꯭ꯔꯦ꯫ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯈꯤ꯫ ꯁ꯭ꯋꯥꯆ ꯚꯥꯔꯠ ꯃꯤꯁꯟ, ꯁ꯭ꯃꯥꯔꯠ ꯁꯤꯇꯤ ꯇꯧꯔꯤꯕ ꯏꯝꯐꯥꯜ ꯃ꯭ꯌꯨꯅꯤꯁꯤꯄꯥꯜ ꯀꯣꯔꯄꯣꯔꯦꯁꯟ ꯍꯥꯏꯅ ꯃꯤꯌꯥꯝꯅ ꯉꯥꯡꯅꯔꯤꯕ ꯃꯐꯝꯁꯤꯗ ꯑꯃꯣꯠꯄ ꯍꯩꯖꯤꯟꯐꯝ ꯑꯣꯏꯔꯛꯑꯕ, ꯑꯍꯤꯡꯒꯤ ꯅꯥꯏꯠꯀꯤ ꯄꯣꯠ ꯃꯌꯥꯝ ꯄꯨꯔꯛꯑꯒ ꯄꯩꯁꯜꯂꯒ ꯅꯝꯊꯤꯕꯅ ꯑꯩꯈꯣꯏꯒꯤ ꯏꯝꯄ꯭ꯂꯣꯌꯤ ꯃꯌꯥꯝ ꯊꯕꯛ ꯁꯨꯕ ꯌꯥꯗ꯭ꯔꯦ, ꯅꯥꯇꯣꯟ ꯈꯨꯝꯃꯦ, ꯃꯤ ꯅꯥꯕ ꯀꯌꯥ ꯑꯃꯁꯨ ꯌꯥꯎꯈ꯭ꯔꯦ꯫ ꯍꯧꯖꯤꯛ ꯍꯧꯖꯤꯛ ꯑꯩꯈꯣꯏꯒꯤ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯃꯔꯥꯏꯕꯛ ꯀꯗꯣꯝꯗꯅꯣ ꯈꯪꯗꯦ꯫ ꯇꯣꯂꯣꯞꯁꯨ ꯊꯥ 5 ꯄꯤꯗꯦ꯫ ꯁ꯭ꯇ꯭ꯔꯥꯏꯛꯇ ꯇꯧꯕꯗ ꯆꯣꯛꯊꯔꯕ ꯑꯩꯈꯣꯏ ꯏꯝꯄ꯭ꯂꯣꯌꯤꯁꯤꯡꯒꯤ ꯍꯛꯆꯥꯡꯅꯤ꯫ ꯊꯕꯛꯇꯤ ꯑꯩꯈꯣꯏꯁꯦ ꯁꯟꯗꯧꯅ ꯁꯨꯍꯜꯂꯤ, ꯇꯣꯂꯣꯞ ꯄꯤꯕꯗꯤ ꯄꯤꯗꯦ꯫ ꯑꯗꯨꯒ ꯃꯁꯤ ꯃꯦ ꯗꯦ ꯇꯧꯔꯣꯏꯗꯧꯕ ꯑꯣꯐꯤꯁ ꯑꯃꯅꯤ꯫ ꯄꯨꯡ 8 ꯈꯛꯇꯪ ꯋꯥꯔꯀꯤꯡ ꯑꯋꯥꯔ ꯄ꯭ꯔꯤꯊꯤꯕꯤꯒꯤ ꯑꯣꯏꯅ ꯂꯥꯎꯊꯣꯛꯈ꯭ꯔꯕ ꯑꯗꯨꯝꯕ ꯊꯕꯛꯇꯣ ꯃ꯭ꯌꯨꯅꯤꯁꯤꯄꯥꯜꯗꯗꯤ ꯆꯠꯅꯗꯦ꯫ ꯃꯅꯤꯄꯨꯔ ꯂꯦꯡꯒ꯭ꯋꯦꯖ ꯗꯤꯕꯂꯞꯃꯦꯟꯠꯀꯤꯗꯃꯛ ꯃꯩꯇꯩ ꯃꯌꯦꯛ ꯔꯤꯁꯔꯆ ꯁꯦꯟꯇꯔ, MMRC, ꯃꯥꯂꯣꯝ 1ꯅ ꯄꯥꯏꯈꯠꯀꯗꯧꯔꯤꯕ ꯄ꯭ꯔꯣꯖꯦꯛ ꯑꯁꯤ ꯁ꯭ꯇꯦꯠ ꯒꯚꯔꯟꯃꯦꯟꯠꯅ ꯁ꯭ꯇꯦꯠ ꯕꯖꯦꯠꯇ ꯍꯥꯞꯇꯨꯅ ꯈꯟꯅꯕꯤꯌꯨ ꯍꯥꯏꯅ MMRC ꯃꯥꯂꯣꯝ 1ꯅ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ MMRC ꯃꯥꯂꯣꯝ 1ꯒꯤ ꯄ꯭ꯔꯦꯁꯤꯗꯦꯟꯠ ꯇꯣꯡꯕ꯭ꯔꯝ ꯃꯍꯦꯟꯗ꯭ꯔꯅ ꯃꯩꯇꯩꯂꯣꯟ ꯏꯖꯨꯀꯦꯁꯟ ꯑꯁꯤ MMRC ꯃꯥꯂꯣꯝ 1ꯅ 1972ꯗ ꯃꯌꯦꯛ 27 ꯑꯁꯤ ꯄꯨꯊꯣꯛꯇꯨꯅ ꯁ꯭ꯇꯦꯠ ꯒꯚꯔꯟꯃꯦꯟꯠꯅ ꯑꯦꯛꯁꯄꯔꯠ ꯀꯃꯤꯇꯤꯒꯤ ꯃꯇꯨꯡ ꯏꯟꯅ ꯔꯤꯀꯃꯦꯟꯗꯦꯁꯟ ꯇꯧꯈꯤꯕꯅꯤ꯫ ꯃꯤꯇꯩ ꯃꯌꯦꯛ 27 ꯑꯁꯤ MMRC ꯃꯥꯂꯣꯝ 1ꯒꯤ ꯑꯦꯆꯤꯚꯃꯦꯟꯠꯅꯤ꯫ ꯃꯅꯤꯄꯨꯔꯤ ꯁ꯭ꯀ꯭ꯔꯤꯞ ꯑꯃꯗꯤ ꯂꯦꯡꯒ꯭ꯋꯦꯖ ꯏꯖꯨꯀꯦꯁꯟ ꯑꯁꯤ ꯃꯅꯤꯄꯨꯔꯗ ꯂꯩꯕ ꯄ꯭ꯔꯖꯥ ꯃꯤꯌꯥꯝꯅ ꯈꯪꯕ ꯃꯊꯧ ꯇꯥꯕ ꯃꯔꯝꯅ MMRCꯅ ꯃꯩꯇꯩꯂꯣꯟ ꯗꯤꯄꯥꯔꯠꯃꯦꯟꯠ ꯑꯁꯤ ꯃꯄꯨꯡ ꯐꯥꯅ ꯃꯊꯧ ꯇꯧꯍꯟꯅꯅꯕ ꯄꯤꯈꯠꯈꯤꯕ ꯄ꯭ꯔꯣꯖꯦꯛ ꯑꯗꯨꯒꯤ ꯑꯌꯥꯕ ꯄꯤꯗꯨꯅ ꯁꯦꯝꯒꯠ ꯁꯥꯒꯠꯄꯗ ꯃꯇꯦꯡ ꯄꯥꯡꯕꯤꯌꯨ ꯍꯥꯏꯅ ꯑꯄꯤꯜ ꯇꯧꯈꯤ꯫ ꯃꯅꯤꯄꯨꯔ ꯁꯦꯀ꯭ꯔꯦꯇꯔꯤꯌꯦꯠꯇ ꯂꯩꯔꯤꯕ ꯃꯤꯑꯣꯏꯁꯤꯡꯁꯤꯗ ꯁꯦꯟꯇꯔꯅ ꯆꯨꯝꯕ꯭ꯔꯥ ꯁꯨꯃꯥꯏꯅ ꯇꯧꯗꯅ ꯄꯣꯠ ꯑꯃ ꯂꯥꯛꯏꯕꯁꯦ ꯍꯥꯏꯅ ꯍꯪꯕ ꯃꯇꯝꯗ, ꯁꯦꯀ꯭ꯔꯦꯇꯔꯤꯌꯦꯠꯅ ꯏꯗꯨꯀꯦꯁꯟ ꯗꯤꯄꯥꯔꯠꯃꯦꯟꯗ ꯑꯃꯨꯛ ꯃꯁꯤ ꯄꯥꯎꯈꯨꯝ ꯄꯤꯕ ꯑꯣꯏꯅ ꯍꯥꯏꯔꯛꯄꯗ ꯃꯣꯏꯅ NGOꯅꯦꯅ ꯈꯨꯝꯖꯤꯟꯈꯤꯕꯗꯒꯤ ꯑꯩꯈꯣꯏ ꯁꯦꯝꯐꯝꯁꯦ ꯁꯦꯟꯇꯔꯅ ꯄꯤꯔꯛꯈꯤꯕꯅꯤ꯫ ꯃꯈꯣꯏꯅ ꯁꯤ ꯂꯦꯡꯒ꯭ꯋꯦꯖ ꯄ꯭ꯔꯣꯖꯦꯛꯅꯤ, ꯑꯗꯨꯒ ꯁꯤ ꯑꯊꯣꯔꯤꯇꯤꯅꯤ ꯍꯥꯏꯗꯅ ꯑꯩꯈꯣꯏ ꯔꯤꯀꯃꯦꯟ ꯇꯧꯈ꯭ꯔꯕꯅꯤꯅ ꯁꯤ ꯈꯨꯝꯕꯤꯔꯝꯃꯒꯗꯤ ꯁꯦꯟꯇꯔꯅ ꯄꯤꯕꯤꯔꯛꯀꯗꯕ꯫ ꯉꯔꯥꯡ ꯅꯨꯃꯤꯗꯥꯡ ꯆꯥꯎꯔꯥꯛꯅ ꯄꯨꯡ 7ꯃꯨꯛ ꯇꯥꯕ ꯑꯗꯨꯋꯥꯏꯗ ꯊꯧꯕꯥꯜ ꯄꯨꯂꯤꯁ ꯀꯃꯥꯟꯗꯣ ꯑꯃꯗꯤ ꯖꯨꯕꯤꯅꯥꯏꯜ ꯄꯨꯂꯤꯁ ꯌꯨꯅꯤꯠ ꯊꯧꯕꯥꯜꯒꯤ ꯑꯄꯨꯟꯕ ꯀꯥꯡꯕꯨ ꯑꯃꯅ ꯇꯥꯡꯖꯦꯡ ꯑꯦꯔꯤꯌꯥꯗꯒꯤ ꯒꯥꯔꯤ ꯍꯨꯔꯥꯟꯕ ꯆꯍꯤ 17ꯇ ꯉꯥꯏꯔꯤꯕ ꯃꯤꯑꯣꯏ ꯑꯃ ꯐꯥꯔꯕ ꯃꯇꯨꯡꯗ ꯊꯧꯕꯥꯜ ꯄꯨꯂꯤꯁꯇ ꯁꯤꯟꯅꯈ꯭ꯔꯦ꯫ ꯍꯥꯏꯔꯤꯕ ꯒꯥꯔꯤ ꯑꯗꯨꯗꯤ Alto car, registration number MN05A 6996ꯅꯤ꯫ ꯑꯐꯥꯕ ꯃꯤꯑꯣꯏ ꯑꯁꯤ ꯒꯥꯔꯤ ꯍꯨꯔꯥꯟꯕ ꯒꯦꯡ ꯀꯥꯡꯕꯨ ꯑꯃꯒꯤ ꯃꯦꯝꯕꯔꯅꯤ ꯍꯥꯏꯔꯤ꯫ ꯏꯝꯐꯥꯜ ꯋꯦꯁ ꯅꯥꯔꯀꯣꯇꯤꯛ ꯁꯦꯜꯅ ꯃꯤꯑꯣꯏ ꯑꯃ ꯀꯥꯅꯤ ꯀꯦꯖꯤ 4ꯒ ꯀꯣꯟꯅꯅ ꯗꯤꯡꯀꯨ ꯔꯣꯗ ꯈꯨꯃꯟ ꯂꯝꯄꯥꯛ ꯃꯦꯟ ꯁ꯭ꯇꯦꯗꯤꯌꯝꯒꯤ ꯒꯦꯠ ꯅꯝꯕꯔ 2 ꯃꯌꯥꯗꯒꯤ ꯐꯥꯔꯦ꯫ ꯐꯥꯔꯕ ꯃꯤꯑꯣꯏ ꯑꯗꯨꯗꯤ ꯃꯣꯍꯝꯃꯗ ꯅꯁꯤꯔ ꯈꯥꯟ, ꯆꯍꯤ 25, ꯑꯄꯣꯛꯄ ꯃꯣꯍꯝꯃꯗ ꯃꯦꯍꯔꯨꯗꯤꯟ, ꯀ꯭ꯋꯥꯛꯇꯥ ꯋꯥꯔꯗ ꯅꯝꯕꯔ 7ꯇꯒꯤꯅꯤ ꯍꯥꯏꯅ ꯏꯝꯐꯥꯜ ꯋꯦꯁ ꯅꯥꯔꯀꯣꯇꯤꯛ ꯁꯦꯜꯒꯤ OCꯅ ꯈꯪꯍꯜꯂꯛꯂꯤ꯫ ꯃꯅꯤꯄꯨꯔꯗ ꯇ꯭ꯔꯦꯞ ꯀ꯭ꯂꯕ ꯑꯃ ꯁꯦꯝꯗꯨꯅ ꯇ꯭ꯔꯦꯞ ꯁꯨꯇꯤꯡ ꯃꯁꯥꯟꯅ ꯍꯦꯟꯅ ꯆꯥꯎꯈꯠꯍꯟꯅꯕ ꯍꯣꯠꯅꯔꯒꯅꯤ ꯍꯥꯏꯅ ꯃꯅꯤꯄꯨꯔ ꯔꯥꯏꯐꯜꯁ ꯑꯦꯁꯣꯁꯤꯌꯦꯁꯟꯒꯤ ꯑꯣꯔꯒꯅꯥꯏꯖꯤꯡ ꯁꯦꯀ꯭ꯔꯦꯇꯔꯤ N ꯔꯥꯖꯦꯟꯗ꯭ꯔꯣꯅ ISTV ꯅ꯭ꯌꯨꯁꯇ ꯐꯣꯡꯗꯣꯔꯛꯂꯤ꯫ ꯍꯤꯔꯝꯁꯤꯗ ꯔꯤꯄꯣꯔꯠ ꯑꯃ꯫ ꯋꯥꯐꯝ ꯑꯁꯤ ꯃꯅꯤꯄꯨꯔ ꯔꯥꯏꯐꯜ ꯑꯦꯁꯣꯁꯤꯌꯦꯁꯟꯅ ꯁꯤꯟꯗꯨꯅ ꯊꯥ ꯑꯁꯤꯒꯤ ꯇꯥꯡ 27ꯇꯒꯤ ꯀꯣꯏꯔꯦꯡꯒꯩ BSF camp shooting ꯔꯦꯟꯖꯗ ꯁꯨꯇꯔ 15ꯅ ꯁꯔꯨꯛ ꯌꯥꯗꯨꯅ ꯆꯠꯊꯔꯤꯕ ꯑꯅꯤꯔꯛꯁꯨꯕ ꯑꯣꯜ ꯃꯅꯤꯄꯨꯔ ꯇ꯭ꯔꯦꯞ ꯁꯨꯇꯤꯡ ꯀꯝꯄꯤꯇꯤꯁꯟꯒ ꯃꯔꯤ ꯂꯩꯅꯅ ꯐꯣꯡꯗꯣꯔꯛꯈꯤꯕꯅꯤ꯫ ꯃꯁꯥꯟꯅ ꯑꯁꯤ ꯃꯅꯤꯄꯨꯔꯒꯤ ꯂꯩꯍꯥꯎꯒ ꯌꯥꯝꯅ ꯆꯥꯟꯅꯒꯗꯕ ꯃꯁꯥꯟꯅ ꯑꯃ ꯑꯣꯏꯕꯅ ꯃꯅꯤꯄꯨꯔ ꯔꯥꯏꯐꯜ ꯑꯦꯁꯣꯁꯤꯌꯦꯁꯟꯅ ꯍꯧꯈꯤꯕ ꯆꯍꯤ ꯁꯣꯛ 2011 ꯑꯃꯗꯤ 12ꯗꯒꯤ ꯂꯝꯁꯥꯡꯒꯤ ꯈꯨꯗꯩꯕ ꯂꯝꯄꯥꯛꯇ ꯁꯥꯕ ꯍꯧꯈꯤꯕ ꯇ꯭ꯔꯦꯞ ꯁꯨꯇꯤꯡ ꯔꯦꯟꯖ ꯆꯍꯤ ꯑꯁꯤꯒꯤ ꯅꯕꯦꯝꯕꯔ ꯑꯃꯗꯤ ꯗꯤꯁꯦꯝꯕꯔ ꯊꯥꯗ ꯂꯣꯏꯁꯤꯟꯗꯨꯅ ꯃꯁꯥꯟꯅ ꯑꯁꯤꯕꯨ ꯄꯥꯝꯖꯕꯁꯤꯡꯗ ꯍꯦꯟꯅ ꯀꯥꯟꯅꯕ ꯐꯪꯍꯜꯂꯒꯅꯤ ꯍꯥꯏꯈꯤ꯫ ꯇ꯭ꯔꯦꯞ ꯁꯨꯇꯤꯡ ꯃꯁꯥꯟꯅ ꯑꯁꯦ ꯃꯅꯤꯄꯨꯔꯁꯤꯗ ꯑꯩꯈꯣꯏꯒꯤ ꯂꯩꯔꯤꯕ ꯃꯅꯤꯄꯨꯔꯒꯤ ꯑꯩꯈꯣꯏꯒꯤ ꯄꯤꯄꯜꯁꯤꯡ ꯀꯩꯁꯤꯡꯁꯤꯅꯁꯨ ꯌꯥꯝꯅ ꯃꯈꯣꯏ ꯌꯥꯝ ꯆꯥꯟꯅꯒꯗꯧꯕ, ꯑꯗꯨꯅ ꯃꯁꯤ ꯑꯩꯈꯣꯏꯗꯁꯨ ꯌꯥꯝꯅ ꯀꯩꯅꯣ ꯑꯣꯏꯅ ꯌꯥꯝꯅ ꯑꯩꯈꯣꯏꯒꯤ ꯁꯦ ꯑꯩꯈꯣꯏ ꯃꯔꯨ 50 ꯀꯥꯞꯄꯩ ꯃꯅꯨꯡꯗ ꯃꯔꯨ 35, 36ꯀꯨꯝꯕ ꯑꯩꯈꯣꯏꯒꯤ ꯆꯍꯤ ꯑꯃꯗ ꯑꯩꯈꯣꯏ ꯅꯣꯡꯃ ꯈꯛꯇꯪ ꯀꯥꯞꯄꯁꯤꯗꯁꯨ ꯀꯥꯞꯄ ꯑꯉꯥꯡꯁꯤꯡ ꯀꯩꯁꯤꯡ ꯌꯥꯝ ꯊꯣꯔꯛꯄꯁꯤꯅ ꯇ꯭ꯔꯦꯞ ꯃꯁꯥꯟꯅꯁꯦ ꯑꯩꯈꯣꯏ ꯃꯅꯤꯄꯨꯔꯒꯤ ꯂꯩꯍꯥꯎꯁꯤꯒ ꯌꯥꯝꯅ ꯆꯨꯅꯒꯗ꯭ꯔꯥ ꯍꯥꯏꯅ ꯑꯩꯈꯣꯏꯅ ꯌꯥꯝ ꯑꯅꯝꯕꯅ ꯑꯣꯜꯃꯣꯁ ꯃꯁꯤ ꯑꯩꯈꯣꯏ ꯂꯣꯏꯁꯤꯟꯖꯔꯕꯅꯤ꯫ ꯑꯗꯨꯕꯨ ꯃꯥꯒꯤ ꯁꯦꯐꯇꯤꯒꯤ ꯑꯣꯏꯕ ꯋꯥꯜ ꯑꯅꯤꯈꯛ ꯊꯝꯗꯕ ꯌꯥꯗꯕꯅꯤꯅ ꯑꯩꯈꯣꯏ ꯋꯥꯜ ꯑꯅꯤꯗꯨ ꯈꯥꯔꯒꯗꯤ ꯑꯩꯈꯣꯏ ꯇꯣꯔꯅꯥꯃꯦꯟꯗꯤ ꯑꯗꯨꯝ ꯄꯥꯡꯊꯣꯛꯄ ꯌꯥꯔꯦ꯫ ꯑꯗꯨꯕꯨ ꯖꯒꯥꯗꯨꯗꯁꯨ ꯑꯩꯈꯣꯏꯒꯤ ꯇ꯭ꯔꯦꯞꯀꯤ ꯇꯣꯔꯅꯥꯃꯦꯟ ꯇꯧꯕ ꯌꯥꯕ ꯖꯒꯥ ꯌꯥꯝꯅ ꯃꯔꯥꯡ ꯀꯥꯏꯅ ꯐꯤꯜꯗꯨ ꯌꯥꯝ ꯐꯖꯕ꯫ ꯑꯩꯈꯣꯏꯒꯤ ꯃꯊꯪꯒꯤꯗꯗꯤ ꯑꯩꯈꯣꯏꯁꯨ ꯈꯜꯂꯦ, BSFꯀꯤꯁꯤ ꯋꯥꯏꯗ꯭ꯔꯒꯁꯨ ꯑꯩꯈꯣꯏ ꯃꯅꯤꯄꯨꯔ ꯔꯥꯏꯐꯜ ꯑꯦꯁꯣꯁꯤꯌꯦꯁꯟꯒꯤ ꯇꯣꯉꯥꯟꯕ ꯔꯦꯟꯖ ꯑꯃ ꯑꯩꯈꯣꯏ ꯃꯁꯤ ꯁꯦꯝꯍꯧꯔꯒꯦ ꯍꯥꯏꯅ ꯍꯟꯗꯛꯇꯤ ꯑꯩꯈꯣꯏ ꯆꯞ ꯌꯨꯡꯅ ꯑꯩꯈꯣꯏ ꯈꯜꯂꯦ꯫ ꯑꯗꯨꯒ ꯑꯃꯅ ꯑꯩꯈꯣꯏꯒꯤ ꯇ꯭ꯔꯦꯞ ꯀ꯭ꯂꯕ ꯍꯥꯏꯅ ꯑꯃꯁꯨ ꯑꯩꯈꯣꯏ ꯃꯅꯤꯄꯨꯔ ꯔꯥꯏꯐꯜ ꯑꯦꯁꯣꯁꯤꯌꯦꯁꯟꯒꯤ ꯃꯈꯥꯗ ꯇ꯭ꯔꯦꯞ ꯀ꯭ꯂꯕ ꯑꯃꯁꯨ ꯑꯩꯈꯣꯏ ꯁꯦꯝꯃꯒ ꯍꯦꯟꯅ ꯄ꯭ꯔꯃꯣꯠ ꯇꯧꯅꯕ, ꯌꯥꯝꯅ ꯑꯦꯗꯚꯥꯟꯁ ꯑꯣꯏꯁꯤꯟꯅꯕ ꯑꯩꯈꯣꯏ ꯇꯣꯉꯥꯟꯕ ꯗꯤꯕꯤꯖꯟ ꯑꯃ ꯑꯩꯈꯣꯏ ꯍꯥꯡꯕ ꯑꯗꯨꯃꯥꯏꯅ ꯇꯧꯅ ꯑꯩꯈꯣꯏ ꯍꯥꯡꯁꯤꯔꯥ ꯍꯥꯏꯅ ꯑꯩꯈꯣꯏ ꯇꯥꯟꯅꯕꯁꯨ ꯂꯩꯖꯔꯦ꯫ ꯆꯠꯊꯈꯤꯕ ꯀꯝꯄꯤꯇꯤꯁꯟ ꯑꯁꯤꯗ clay pigeon trap shooting NR championship men ꯏꯟꯗꯤꯕꯤꯖꯨꯋꯦꯜꯗ ꯏꯝꯐꯥꯜ west district rifle ꯑꯦꯁꯣꯁꯤꯌꯦꯁꯟꯒꯤ ꯑꯖꯌ ꯍꯨꯏꯗ꯭ꯔꯣꯝꯅ ꯁ꯭ꯀꯣꯔ 35, ꯏꯝꯐꯥꯜ ꯏꯁ ꯗꯤꯁꯇ꯭ꯔꯤꯛ ꯔꯥꯏꯐꯜ ꯑꯦꯁꯣꯁꯤꯌꯦꯁꯟꯒꯤ KH Ratan ꯀꯨꯃꯥꯔꯅ ꯁ꯭ꯀꯣꯔ 33 ꯑꯃꯗꯤ ꯏꯝꯐꯥꯜ ꯋꯦꯁ ꯗꯤꯁꯇ꯭ꯔꯤꯛ ꯔꯥꯏꯐꯜ ꯑꯦꯁꯣꯁꯤꯌꯦꯁꯟꯒꯤ ꯑꯥꯗꯔꯁ ꯂꯥꯏꯔꯦꯟꯖꯝꯅ ꯁ꯭ꯀꯣꯔ 33 ꯐꯪꯗꯨꯅ ꯑꯍꯥꯟꯕ, ꯑꯅꯤꯁꯨꯕ ꯑꯃꯗꯤ ꯑꯍꯨꯝꯁꯨꯕ ꯇꯥꯈ꯭ꯔꯦ꯫ ꯀꯦꯇꯦꯒꯣꯔꯤ ꯑꯁꯤꯒꯤ ꯚꯦꯇꯔꯥꯟ ꯃꯦꯟ ꯏꯟꯗꯤꯕꯤꯖꯨꯋꯦꯜꯒꯤ ꯄꯥꯡꯊꯣꯛꯈꯤꯕꯗꯅ ꯏꯝꯐꯥꯜ ꯋꯦꯁ ꯗꯤꯁꯇ꯭ꯔꯤꯛ ꯔꯥꯏꯐꯜ ꯑꯦꯁꯣꯁꯤꯌꯦꯁꯟꯒꯤ K ꯁꯔꯟꯅ ꯁ꯭ꯀꯣꯔ 7 ꯐꯪꯗꯨꯅ ꯑꯍꯥꯟꯕ ꯄꯣꯖꯤꯁꯟ ꯇꯥꯈꯤ꯫ ꯀꯦꯇꯦꯒꯣꯔꯤ ꯑꯁꯤꯒꯤ ꯖꯨꯅꯤꯌꯔ ꯃꯦꯟ ꯏꯟꯗꯤꯕꯤꯖꯨꯋꯦꯜꯒꯤ ꯄꯥꯡꯊꯣꯛꯈꯤꯕꯗꯅ ꯏꯝꯐꯥꯜ ꯋꯦꯁ ꯗꯤꯁꯇ꯭ꯔꯤꯛ ꯔꯥꯏꯐꯜ ꯑꯦꯁꯣꯁꯤꯌꯦꯁꯟꯒꯤ ꯑꯖꯩ ꯍꯨꯏꯗ꯭ꯔꯣꯝꯅ ꯁ꯭ꯀꯣꯔ 35, ꯗꯤꯁꯇ꯭ꯔꯤꯛ ꯑꯁꯤꯒꯤ ꯑꯥꯗꯔꯁ ꯂꯥꯏꯔꯦꯟꯖꯝꯅ ꯁ꯭ꯀꯣꯔ 33 ꯑꯃꯗꯤ ꯗꯤꯁꯇ꯭ꯔꯤꯛ ꯑꯁꯤꯒꯤ RMN ꯂꯥꯏꯔꯦꯟꯖꯝꯅ ꯁ꯭ꯀꯣꯔ 31 ꯐꯪꯗꯨꯅ ꯑꯍꯥꯟꯕ, ꯑꯅꯤꯁꯨꯕ ꯑꯃꯗꯤ ꯑꯍꯨꯝꯁꯨꯕ ꯇꯥꯈꯤ꯫ ꯅꯨꯄꯤꯒꯤ ꯏꯟꯗꯤꯕꯤꯖꯨꯋꯦꯜꯒꯤ ꯄꯥꯡꯊꯣꯛꯈꯤꯕꯗꯅ ꯏꯝꯐꯥꯜ ꯋꯦꯁ ꯗꯤꯁꯇ꯭ꯔꯤꯛ ꯔꯥꯏꯐꯜ ꯑꯦꯁꯣꯁꯤꯌꯦꯁꯟꯒꯤ ꯁꯂꯥꯝ ꯄ꯭ꯔꯦꯃꯤꯂꯥꯅ ꯁ꯭ꯀꯣꯔ 5 ꯐꯪꯗꯨꯅ ꯑꯍꯥꯟꯕ ꯄꯣꯖꯤꯁꯟ ꯇꯥꯈ꯭ꯔꯦ꯫ ꯑꯐꯕ ꯀꯣꯆ ꯄꯨꯊꯣꯛꯇꯨꯅ ꯑꯐꯕ ꯁꯥꯟꯅꯔꯣꯏꯁꯤꯡ ꯄꯨꯊꯣꯛꯅꯕꯒꯤ ꯄꯥꯟꯗꯝꯗ ꯑꯣꯜ ꯏꯟꯗꯤꯌꯥ ꯐꯨꯠꯕꯣꯜ ꯐꯦꯗꯔꯦꯁꯟꯒꯤ ꯃꯤꯠꯌꯦꯡ ꯃꯈꯥꯗ ꯑꯣꯜ ꯏꯟꯗꯤꯌꯥ ꯐꯨꯠꯕꯣꯜ ꯑꯦꯁꯣꯁꯤꯌꯦꯁꯟꯅ ꯁꯤꯟꯗꯨꯅ ꯆꯠꯈꯤꯕ ꯇꯥꯡ 24ꯗꯒꯤ ꯇ꯭ꯔꯦꯅꯔ 24ꯅ ꯁꯔꯨꯛ ꯌꯥꯗꯨꯅ ꯆꯠꯊꯔꯛꯈꯤꯕ AIFFD licence course ꯉꯔꯥꯡ ꯂꯣꯏꯁꯤꯟꯈ꯭ꯔꯦ꯫ ꯍꯤꯔꯝꯁꯤꯗ ꯔꯤꯄꯣꯔꯠ ꯑꯃ꯫ ꯂꯣꯏꯁꯤꯟꯕꯒꯤ ꯊꯧꯔꯝꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯒꯤ president S Sanatomba, general secretary in-charge L Jyoti Moiroi, treasurer L Dinamani, joint secretary Nabachandra ꯌꯥꯎꯅ ꯑꯇꯩ ꯃꯤꯑꯣꯏ ꯀꯌꯥꯁꯨ ꯁꯔꯨꯛ ꯌꯥꯈꯤ꯫ ꯊꯧꯔꯝ ꯑꯁꯤꯒ ꯃꯔꯤ ꯂꯩꯅꯅ ꯀꯣꯔꯁ ꯑꯁꯤꯗ ꯁꯔꯨꯛ ꯌꯥꯈꯤꯕꯁꯤꯡꯗ ꯑꯦꯁꯣꯁꯤꯌꯦꯁꯟ ꯑꯁꯤꯒꯤ ꯃꯥꯏꯀꯩꯗꯒꯤ ꯄꯥꯔꯇꯤꯁꯤꯄꯦꯟꯠ ꯁꯥꯔꯇꯤꯐꯤꯀꯦꯠꯁꯤꯡ ꯈꯨꯠꯁꯤꯟꯅꯈꯤ꯫ ꯄꯥꯡꯊꯣꯛꯈꯤꯕ ꯊꯧꯔꯝ ꯑꯁꯤꯒ ꯃꯔꯤ ꯂꯩꯅꯅ ꯑꯦꯁꯣꯁꯤꯌꯦꯁꯟ ꯑꯁꯤꯒꯤ ꯄ꯭ꯔꯁꯤꯗꯦꯟꯠ S ꯁꯅꯥꯇꯣꯝꯕꯅ ꯐꯣꯡꯗꯣꯛꯈꯤꯕꯗ, ꯅꯨꯃꯤꯠ 6ꯅꯤꯒꯤ ꯀꯣꯔꯁꯁꯤꯗ ꯅꯣꯏꯒꯤ ꯑꯣꯖꯥꯅ ꯏꯟꯁꯇ꯭ꯔꯛꯇꯔꯅ ꯇꯥꯛꯄꯁꯤꯡꯗꯨꯗꯤ ꯅꯣꯏꯅ ꯂꯧꯁꯤꯜꯂꯒ ꯅꯣꯏꯒꯤ ꯂꯩꯀꯥꯏꯗ, ꯅꯅꯥꯎꯁꯤꯡꯗ, ꯄꯤꯛꯏꯕ ꯑꯉꯥꯡꯗ ꯕꯣꯜ ꯇꯝꯕꯤꯕ ꯉꯝꯕꯒꯤ ꯈꯨꯗꯣꯡꯆꯥꯕ ꯑꯃꯗꯤ ꯐꯪꯉꯦ꯫ ꯍꯧꯔꯛꯏꯕ ꯁꯥꯟꯅꯔꯣꯏꯁꯤꯡ ꯈꯣꯝꯖꯤꯜꯂꯒ ꯃꯅꯤꯄꯨꯔꯗ ꯑꯐꯕ ꯁꯥꯟꯅꯔꯣꯏ ꯄꯨꯊꯣꯛꯁꯤ, ꯅꯦꯁꯅꯦꯜꯒꯤꯁꯨ ꯊꯥꯛꯇ ꯁꯥꯟꯅꯕ ꯉꯝꯒꯗꯕ ꯄ꯭ꯂꯦꯌꯥꯔ ꯁꯦꯝꯒꯦ ꯍꯥꯏꯕꯒꯤ ꯋꯥꯈꯜꯂꯣꯟꯁꯦ ꯊꯃꯣꯏꯗ ꯊꯝꯕꯤꯌꯨ꯫ ꯑꯗꯨꯒ ꯁꯦꯝꯁꯨ ꯁꯦꯝꯃꯛꯀꯅꯤ ꯍꯥꯏꯅ ꯑꯩꯅ ꯂꯧꯏ꯫ ꯂꯤꯂꯣꯡ ꯍꯥꯎꯔꯩꯕꯤꯗ ꯉꯔꯥꯡ ꯃꯁꯛ ꯃꯃꯤꯡ ꯈꯪꯗꯕ ꯅꯨꯄꯥꯒꯤ ꯑꯁꯤꯕ ꯍꯛꯆꯥꯡ ꯑꯃ ꯂꯩꯔꯝꯕꯗꯒꯤ ꯖꯦꯅꯤꯝꯁꯀꯤ ꯃꯣꯔꯒꯇ ꯊꯝꯈ꯭ꯔꯦ꯫ ꯆꯍꯤ 35ꯔꯣꯝꯒꯤ ꯂꯦꯡ ꯑꯣꯏꯒꯗꯕ ꯃꯤꯑꯣꯏ ꯑꯗꯨ ꯀꯨꯆꯨ ꯉꯧꯏ, ꯃꯃꯥꯏ ꯀꯣꯏꯗꯥꯅꯩ, ꯀꯣꯔꯗꯣꯏꯒꯤ ꯈꯣꯡꯒ꯭ꯔꯥꯎ ꯑꯃꯨꯕ ꯑꯃ ꯁꯦꯠꯂꯤ, ꯗꯥꯔꯛ ꯒ꯭ꯔꯤꯟ ꯃꯆꯨꯒꯤ ꯇꯤ-ꯁꯔꯠ ꯑꯃ ꯂꯤꯠꯂꯤ꯫ ꯃꯁꯛ ꯃꯃꯤꯡ ꯈꯪꯗꯣꯛꯅꯕ ꯖꯦꯅꯤꯝꯁꯀꯤ ꯃꯣꯔꯒꯇ ꯊꯝꯈ꯭ꯔꯦ ꯍꯥꯏꯅ ꯂꯤꯂꯣꯡ ꯄꯨꯂꯤꯁꯅ ꯈꯪꯍꯜꯂꯛꯂꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯋꯥꯡ ꯅꯣꯡꯄꯣꯛ ꯂꯝꯗꯝꯒꯤ ꯍꯩꯊꯣꯏ ꯁꯤꯡꯊꯣꯏꯔꯕ ꯅꯍꯥ ꯀꯌꯥꯗ ꯑꯈꯟꯅꯅ ꯃꯤꯠꯌꯦꯡ ꯆꯪꯂꯤ ꯍꯥꯏꯅ ꯏꯂꯦꯛꯇ꯭ꯔꯣꯅꯤꯛꯁ ꯑꯦꯟ ꯏꯟꯐꯣꯔꯃꯦꯁꯟ ꯇꯦꯛꯅꯣꯂꯣꯖꯤꯒꯤ MOS SS ꯑꯂꯨꯋꯥꯂꯤꯌꯥꯅ ꯍꯥꯏꯈ꯭ꯔꯦ꯫ ꯑꯃꯗꯤ ꯃꯅꯤꯄꯨꯔꯒꯤ ꯃꯄꯥꯟꯗꯒꯤ ꯄꯨꯁꯤꯜꯂꯛꯄ ꯎꯟꯅ ꯌꯣꯝꯂꯕ ꯉꯥꯁꯤꯡ ꯌꯣꯟꯕ ꯌꯥꯔꯔꯣꯏ ꯍꯥꯏꯅ ꯐꯨꯗ ꯁꯦꯐꯇꯤꯅ ꯑꯊꯤꯡꯕ ꯊꯝꯈ꯭ꯔꯦ꯫ ꯍꯧꯖꯤꯛꯀꯤ ꯑꯣꯏꯅꯗꯤ ISTVꯅ ꯄꯤꯖꯕ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫